ꯑꯍꯥꯟꯕꯗ ꯃꯔꯨꯑꯣꯏꯕ ꯄꯥꯎꯁꯤꯡ ꯄꯤꯖꯔꯤ꯫ ꯃꯅꯤꯄꯨꯔꯗ ꯑꯊꯨꯕ ꯃꯇꯝꯗ ꯇꯪꯗꯨ ꯂꯩꯇꯥꯕ ꯄꯨꯔꯛꯄ ꯉꯝꯂꯒꯅꯤ ꯍꯥꯏꯅ ꯍꯥꯟꯅꯒꯤ ꯃꯅꯤꯄꯨꯔꯒꯤ ꯆꯤꯐ ꯃꯤꯅꯤꯁꯇꯔ ꯑꯣꯏꯔꯝꯂꯕ MLA and ꯕꯤꯔꯦꯟꯅ ꯐꯣꯡꯗꯣꯛꯈ꯭ꯔꯦ꯫ UNLFꯀꯤ ꯂꯟꯃꯤ ꯁꯤꯡꯂꯨꯞ MPAꯒꯤ ꯆꯤꯐ ꯑꯣꯐ ꯑꯥꯔꯃꯤ ꯁ꯭ꯇꯥꯐ ꯑꯣꯏꯔꯝꯕ ꯑꯌꯦꯛꯄꯝ ꯋꯥꯡꯄꯒꯤ ꯅꯤꯡꯁꯤꯡ ꯃꯤꯇꯝ ꯑꯃ ꯂꯥꯡꯒꯣꯜꯗ ꯂꯩꯕ ꯏꯃꯥ ꯊꯣꯉꯥꯛ ꯂꯥꯏꯔꯦꯝꯕꯤꯒꯤ ꯃꯁꯥꯏꯀꯣꯜꯗ ꯍꯥꯡꯗꯣꯛꯈ꯭ꯔꯦ꯫ ꯃꯤꯌꯥꯝꯅ ꯍꯩꯀꯠ ꯂꯩꯀꯠ ꯑꯃꯗꯤ ꯂꯩꯁꯨ ꯀꯠꯇꯨꯅ ꯏꯀꯥꯏ ꯈꯨꯝꯅꯕ ꯎꯠꯈ꯭ꯔꯦ꯫ ꯕꯪꯒ꯭ꯂꯥꯗꯦꯁ ꯌꯥꯎꯅ ꯑꯇꯩ ꯃꯩꯇꯩꯁꯤꯡ ꯇꯥꯕ ꯃꯐꯝꯁꯤꯡꯗ ꯀꯥꯡꯒꯤ ꯊꯧꯔꯝ ꯄꯥꯡꯊꯣꯛꯅꯈ꯭ꯔꯦ꯫ ꯃꯌꯥꯝꯕꯨ ꯈꯨꯔꯨꯝꯖꯔꯤ꯫ LATV Manipuri ꯄꯥꯎ ꯃꯤꯠꯌꯦꯡ ꯇꯥꯕꯤꯔꯤꯕꯁꯤꯡꯕꯨ ꯁꯅꯥꯍꯦꯃꯥꯝꯅ ꯇꯔꯥꯝꯅ ꯑꯣꯛꯆꯔꯤ꯫ ꯍꯧꯖꯤꯛ ꯃꯄꯨꯡ ꯑꯣꯏꯕ ꯄꯥꯎ ꯃꯤꯌꯥꯝꯗ ꯁꯟꯗꯣꯛꯅ ꯄꯤꯖꯔꯤ꯫ ꯏꯟꯗꯤꯔꯥ ꯒꯥꯟꯙꯤꯅ ꯄ꯭ꯔꯥꯏꯝ ꯃꯤꯅꯤꯁꯇꯔ ꯑꯣꯏꯔꯤꯉꯩ ꯃꯇꯝ ꯏꯪ ꯀꯨꯝꯖꯥ 1975ꯗ ꯊꯝꯈꯤꯕ ꯅꯦꯁꯅꯦꯜ ꯏꯃꯔꯖꯦꯟꯁꯤꯒ ꯃꯔꯤ ꯂꯩꯅꯅ ꯍꯧꯖꯤꯛ ꯍꯧꯖꯤꯛ ꯄ꯭ꯔꯥꯏꯝ ꯃꯤꯅꯤꯁꯇꯔ ꯑꯣꯏꯔꯤꯕ ꯅꯔꯦꯟꯗ꯭ꯔ ꯃꯣꯗꯤꯅ ꯏꯕ ꯏꯃꯔꯖꯦꯟꯁꯤ ꯍꯥꯏꯅ ꯃꯤꯡꯊꯣꯟꯕ ꯂꯥꯏꯔꯤꯛ ꯑꯃ ꯉꯁꯤ BJP Manipur ꯄ꯭ꯔꯗꯦꯁꯀꯤ ꯄ꯭ꯔꯦꯁꯤꯗꯦꯟꯠ A ꯁꯔꯗꯥ ꯑꯃꯗꯤ ꯐꯣꯔꯃꯔ ꯆꯤꯐ ꯃꯤꯅꯤꯁꯇꯔ ꯑꯦꯟ ꯕꯤꯔꯦꯟ ꯑꯅꯤꯅ ꯂꯨꯆꯤꯡꯗꯨꯅ ꯐꯣꯡꯈ꯭ꯔꯦ꯫ ꯃꯃꯥꯡꯊꯛꯇ ꯁꯣꯏꯔꯝꯕ ꯀꯌꯥ ꯑꯗꯨ ꯁꯦꯝꯗꯣꯛꯅꯕ ꯍꯣꯠꯅꯕꯗ ꯃꯅꯤꯄꯨꯔꯗ ꯆꯔꯥꯡꯅꯕ ꯊꯣꯛꯂꯤꯕꯅꯤ ꯍꯥꯏꯅ ꯐꯣꯔꯃꯔ ꯆꯤꯐ ꯃꯤꯅꯤꯁꯇꯔꯅ ꯐꯣꯡꯗꯣꯔꯛꯂꯤ꯫ ꯊꯝꯕꯥꯜ ꯁꯪꯂꯦꯟꯗ ꯄꯥꯡꯊꯣꯛꯈꯤꯕ ꯂꯥꯏꯔꯤꯛ ꯐꯣꯡꯕꯗꯨꯒ ꯃꯔꯤ ꯂꯩꯅꯅ ꯑꯦꯟ ꯕꯤꯔꯦꯟꯅ ꯃꯈꯥ ꯇꯥꯅ ꯍꯥꯏ, ꯏꯪ ꯀꯨꯝꯖꯥ 1950 ꯐꯥꯎꯕ ꯁꯦꯗꯨꯜ ꯇ꯭ꯔꯥꯏꯕꯀꯤ ꯂꯤꯁꯇ ꯆꯟꯗꯨꯅ ꯂꯩꯔꯝꯕ ꯃꯩꯇꯩ ꯃꯤꯇꯩ ꯁꯦꯗꯨꯜ ꯇ꯭ꯔꯥꯏꯕꯀꯤ ꯂꯤꯁꯇꯒꯤ ꯀꯅꯥꯅ ꯂꯧꯊꯣꯛꯈꯤ? ꯏꯟꯅꯔ ꯂꯥꯏꯟ ꯄꯔꯃꯤꯠ ꯆꯠꯅꯔꯝꯕ ꯀꯔꯝꯅ ꯂꯧꯊꯣꯛꯈꯤ? ꯄꯨꯟꯅ ꯍꯤꯡꯃꯤꯟꯅꯔꯝꯕ ꯃꯅꯤꯄꯨꯔꯗ ꯀꯔꯤꯒꯤꯗꯃꯛ ꯆꯤꯡ ꯑꯃꯗꯤ ꯇꯝ ꯈꯥꯏꯗꯣꯛꯂꯝꯂꯤꯕꯅꯣ? ꯑꯁꯤꯒꯨꯝꯕ ꯃꯃꯥꯡꯊꯛꯇ ꯁꯣꯏꯔꯝꯕ ꯀꯌꯥ ꯑꯁꯤ BJP ꯂꯩꯉꯥꯛ ꯂꯥꯛꯂꯕ ꯃꯇꯨꯡ ꯏꯪ ꯀꯨꯝꯖꯥ 2018ꯗꯒꯤ ꯍꯧꯅ ꯁꯣꯏꯔꯝꯂꯤꯕ ꯀꯌꯥ ꯑꯁꯤ ꯁꯦꯝꯗꯣꯛꯅꯕ ꯍꯣꯠꯅꯗꯨꯅ ꯂꯥꯛꯂꯤ꯫ ꯀꯌꯥ ꯑꯁꯤ ꯁꯦꯝꯗꯣꯛꯅꯕ ꯍꯣꯠꯅꯕꯗ ꯍꯧꯖꯤꯛ ꯃꯅꯤꯄꯨꯔ ꯃꯤꯌꯥꯝꯅ ꯑꯋꯥꯕ ꯃꯥꯌꯣꯛꯅꯔꯤꯕꯅꯤ꯫ ꯁꯣꯏꯔꯝꯕ ꯀꯌꯥ ꯑꯁꯤ ꯁꯦꯝꯗꯣꯛꯇ꯭ꯔꯤ ꯐꯥꯎꯕ ꯏꯁꯥꯒꯤ ꯑꯣꯏꯕ ꯑꯆꯨꯝꯕ ꯂꯝꯕꯤ ꯁꯦꯝꯕ ꯉꯝꯂꯣꯏ ꯍꯥꯏꯔꯗꯨꯅ ꯃꯅꯤꯄꯨꯔꯗ ꯇꯪꯗꯨ ꯂꯩꯇꯥꯕ ꯍꯟꯖꯤꯟꯅꯕ ꯂꯝꯗꯝ ꯑꯁꯤꯒꯤ ꯇꯣꯉꯥꯟ ꯇꯣꯉꯥꯟꯕ ꯀꯥꯡꯂꯨꯞ ꯐꯨꯔꯨꯞꯀꯤ ꯃꯤꯑꯣꯏꯁꯤꯡ ꯎꯅꯗꯨꯅ ꯍꯣꯝ ꯃꯤꯅꯤꯁꯇꯔꯅ ꯋꯥꯔꯤ ꯁꯥꯟꯅꯕꯒꯤ ꯊꯕꯛ ꯆꯠꯊꯔꯤ꯫ ꯑꯊꯨꯕ ꯃꯇꯝꯗ ꯃꯅꯤꯄꯨꯔꯗ ꯇꯪꯗꯨ ꯂꯩꯇꯥꯕ ꯍꯟꯖꯤꯟꯕ ꯉꯝꯂꯒꯅꯤ ꯍꯥꯏꯈꯤ꯫ ꯑꯃꯔꯣꯝꯗ, ꯉꯁꯤ ꯐꯣꯡꯂꯤꯕ ꯂꯥꯏꯔꯤꯛ ꯑꯁꯤ ꯏꯪ ꯀꯨꯝꯖꯥ 1975ꯗ ꯊꯝꯈꯤꯕ ꯏꯃꯔꯖꯦꯟꯁꯤ ꯑꯗꯨ ꯀꯔꯤꯒꯤꯗꯃꯛ ꯊꯝꯈꯤꯕꯅꯣ ꯍꯥꯏꯕ ꯑꯗꯨ ꯃꯤꯌꯥꯝꯗ ꯑꯦꯋꯦꯔꯅꯦꯁ ꯑꯣꯏꯅꯕ ꯍꯥꯏꯗꯨꯅ ꯂꯥꯏꯔꯤꯛ ꯑꯣꯏꯅ ꯏꯊꯣꯛꯇꯨꯅ ꯐꯣꯡꯕꯅꯤ꯫ ꯃꯁꯤ ꯃꯤꯌꯥꯝꯅ ꯄꯥꯗꯨꯅ ꯗꯦꯃꯣꯀ꯭ꯔꯦꯁꯤ ꯈꯣꯡꯒꯥꯎꯅꯕ ꯄꯣꯂꯤꯇꯤꯀꯦꯜ ꯄꯥꯔꯇꯤ ꯑꯁꯤ ꯀꯔꯝꯕꯅꯣ ꯍꯥꯏꯕ ꯈꯪꯗꯣꯛꯃꯤꯟꯅꯁꯤ ꯍꯥꯏꯈꯤ꯫ ꯑꯦꯛꯖꯥꯝꯄꯜ, ꯑꯩꯈꯣꯏ ꯃꯅꯤꯄꯨꯔꯗ 1950 ꯐꯥꯎꯕꯗ ꯑꯩꯈꯣꯏ ꯇ꯭ꯔꯥꯏꯕꯀꯤ ꯂꯤꯁꯇꯒꯤ ꯑꯩꯈꯣꯏ ꯀꯅꯥꯅ ꯂꯧꯊꯣꯛꯈꯤ? ꯃꯩꯇꯩ꯫ ꯉꯁꯤ ꯈꯠꯅꯔꯤꯕ, ꯉꯁꯤ ꯁ꯭ꯇ꯭ꯔꯒꯜ ꯇꯧꯔꯤꯕ, ꯂꯥꯎꯅꯔꯤꯕ ꯄꯨꯝꯅꯃꯛꯁꯦ ꯃꯇꯝꯗꯨꯗ ꯂꯧꯊꯣꯛꯄꯤꯔꯝꯗ꯭ꯔꯗꯤ ꯈꯠꯅꯔꯝꯒꯗ꯭ꯔꯥ? Then inner line permit, ꯍꯥꯟꯅ ꯂꯩꯖꯔꯝꯕ ꯏꯟꯅꯔ ꯂꯥꯏꯟ ꯄꯔꯃꯤꯠꯇꯨ ꯀꯛꯊꯠꯄꯤꯔꯝꯗ꯭ꯔꯒꯗꯤ ꯑꯩꯈꯣꯏ ꯉꯁꯤ ꯏꯟꯅꯔ ꯂꯥꯏꯟ ꯄꯔꯃꯤꯠ ꯄꯤꯕꯅ ꯃꯤ ꯁꯤꯕꯁꯨ ꯁꯤꯔꯝꯒꯗ꯭ꯔꯥ? ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤꯒꯤ ꯃꯈꯥꯗ ꯃꯌꯥꯝꯗ ꯑꯦꯋꯥꯔꯅꯦꯁ ꯄꯤꯔꯤꯕ ꯑꯗꯨꯒꯨꯝꯕ ꯗꯦꯃꯣꯀ꯭ꯔꯦꯁꯤꯕꯨ ꯈꯣꯡꯒꯥꯎꯅꯕ, ꯃꯤꯑꯣꯏꯕꯒꯤ ꯍꯛꯄꯨ ꯈꯣꯡꯒꯥꯎꯅꯕꯁꯤꯡꯗꯣ ꯇꯧꯗꯅꯕ ꯍꯥꯏꯕꯅꯤ꯫ ꯑꯗꯨꯅ ꯃꯅꯤꯄꯨꯔꯒꯤ ꯃꯤꯌꯥꯝ ꯋꯥꯔꯤ, ꯑꯩꯈꯣꯏ ꯃꯌꯥꯝ ꯑꯃ ꯂꯩꯔꯤ꯫ IDP ꯎꯕꯗ ꯑꯩꯈꯣꯏ ꯃꯤꯠꯇꯒꯤ ꯄꯤ ꯇꯥꯏ꯫ ꯀꯟꯅ ꯍꯣꯠꯅꯔꯤ꯫ ꯑꯩ ꯅꯍꯥꯟꯁꯨ ꯍꯥꯏꯖꯕꯅꯤ, ꯍꯧꯖꯤꯛ ꯌꯨꯅꯤꯌꯟ ꯍꯣꯝ ꯃꯤꯅꯤꯁꯇꯔ ꯑꯃꯤꯠ ꯁꯥꯍꯖꯤ ꯇꯨꯝꯗꯦ ꯆꯥꯗꯦ꯫ ꯄ꯭ꯔꯥꯏꯝ ꯃꯤꯅꯤꯁꯇꯔ ꯃꯣꯗꯤꯖꯤ ꯃꯊꯪ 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 ꯀꯧꯗꯅ ꯃꯩꯇꯩꯒꯤ ꯒ꯭ꯔꯨꯞ, ꯅꯥꯒꯥꯒꯤ ꯒ꯭ꯔꯨꯞ, ꯀꯨꯀꯤ ꯏꯆꯤꯜ ꯏꯅꯥꯎꯁꯤꯡꯒꯤ, ꯊꯥꯗꯧ ꯏꯆꯤꯜ ꯏꯅꯥꯎꯁꯤꯡꯒꯤ, ꯄꯥꯏꯇꯦꯒꯤ ꯒ꯭ꯔꯨꯞ, ꯃꯊꯪ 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 ꯀꯧꯗꯅ ꯀꯟꯅ ꯍꯥꯟꯅꯒꯤ ꯂꯩꯔꯤꯕ ꯑꯁꯦꯡꯕꯁꯤꯡꯒꯤ ꯂꯩꯅꯕ, ꯑꯗꯨꯒ ꯑꯅꯧꯕ ꯂꯥꯛꯄꯁꯤꯡꯗꯨꯗ ꯁꯤꯁꯇꯦꯃꯦꯇꯤꯀꯦꯂꯤ, ꯀꯣꯟꯁꯇꯤꯇ꯭ꯌꯨꯁꯅꯦꯜꯂꯤ ꯑꯩꯈꯣꯏ ꯅꯤꯌꯣꯝ ꯆꯨꯝꯅ ꯇꯧꯔꯝꯕꯅꯤ꯫ ꯑꯩꯈꯣꯏ, we never use force. ꯏꯟꯗꯤꯔꯥ ꯒꯥꯟꯙꯤꯅ ꯄ꯭ꯔꯥꯏꯝ ꯃꯤꯅꯤꯁꯇꯔ ꯑꯣꯏꯅ ꯂꯩꯔꯤꯉꯩ ꯆꯍꯤ 6 ꯚꯣꯠ ꯂꯦꯞꯄ ꯌꯥꯗꯕꯒꯤ ꯀꯣꯔꯠꯅ ꯔꯥꯏ ꯇꯥꯔꯛꯄ ꯄꯥꯋꯔ ꯄꯥꯝꯕꯒꯤ ꯃꯌꯥꯏꯅ ꯏꯟꯗꯤꯔꯥ ꯒꯥꯟꯙꯤꯅ ꯂꯨꯆꯤꯡꯕ ꯂꯩꯉꯥꯛꯅ ꯅꯦꯁꯅꯦꯜ ꯏꯃꯔꯖꯦꯟꯁꯤ ꯊꯝꯖꯤꯟꯈꯤꯕꯅꯤ ꯍꯥꯏꯅ BJP Manipur ꯄ꯭ꯔꯗꯦꯁꯀꯤ ꯄ꯭ꯔꯦꯁꯤꯗꯦꯟꯠ A ꯁꯔꯗꯥꯅ ꯐꯣꯡꯗꯣꯔꯛꯂꯤ꯫ ꯋꯥꯐꯝ ꯑꯁꯤꯡ ꯑꯁꯤ ꯊꯝꯕꯥꯜ ꯁꯪꯂꯦꯟꯗ ꯄꯥꯡꯊꯣꯛꯈꯤꯕ ꯄꯥꯎꯃꯤꯁꯤꯡ ꯎꯅꯕ ꯑꯃꯗ ꯐꯣꯡꯗꯣꯛꯈꯤꯕꯅꯤ꯫ ꯄꯥꯎꯃꯤꯁꯤꯡ ꯎꯅꯕ ꯑꯗꯨꯗ ꯃꯍꯥꯛꯅ ꯃꯈꯥ ꯇꯥꯅ ꯍꯥꯏ, ꯅꯦꯁꯅꯦꯜ ꯏꯃꯔꯖꯦꯟꯁꯤ ꯊꯝꯕ ꯆꯍꯤ ꯏꯪ ꯀꯨꯝꯖꯥ 1975ꯗ BJP party ꯂꯩꯇ꯭ꯔꯤ꯫ ꯃꯁꯤꯗ ꯀꯔꯝꯅ BJPꯅ ꯂꯩꯕꯥꯛ ꯊꯨꯒꯥꯏꯅꯕ ꯍꯣꯠꯅꯔꯛꯄꯗꯒꯤ ꯏꯃꯔꯖꯦꯟꯁꯤ ꯊꯝꯈꯤꯕꯅꯣ ꯍꯥꯏꯔꯤꯕꯅꯣ? BJPꯗ ꯑꯔꯥꯟꯕ ꯆꯥꯔꯖ ꯇꯧꯅꯕ ꯍꯣꯠꯅꯔꯤꯕ ꯀꯪꯒ꯭ꯔꯦꯁ ꯍꯤꯁꯇ꯭ꯔꯤ ꯅꯤꯡꯊꯤꯅ ꯈꯪꯕ ꯃꯊꯧ ꯇꯥꯏ꯫ ꯇꯁꯦꯡꯕꯗꯤ ꯃꯇꯝ ꯑꯗꯨꯒꯤ ꯄ꯭ꯔꯥꯏꯝ ꯃꯤꯅꯤꯁꯇꯔ ꯑꯣꯏꯔꯝꯕꯤ ꯏꯟꯗꯤꯔꯥ ꯒꯥꯟꯙꯤꯕꯨ ꯆꯍꯤ 6 ꯚꯣꯠ ꯂꯦꯞꯄ ꯌꯥꯗꯕꯒꯤ ꯀꯣꯔꯠꯅ ꯔꯥꯏ ꯇꯥꯔꯛꯄꯗꯒꯤ ꯄꯥꯋꯔ ꯄꯥꯝꯕꯒꯤ ꯃꯌꯥꯏꯅ ꯅꯦꯁꯅꯦꯜ ꯏꯃꯔꯖꯦꯟꯁꯤ ꯊꯝꯈꯤꯕꯅꯤ꯫ ꯃꯁꯤ ꯅꯥꯊꯩꯗꯨꯅ BJPꯗ ꯑꯔꯥꯟꯕ ꯆꯥꯔꯖ ꯇꯧꯁꯤꯟꯕ ꯑꯁꯤ ꯇꯁꯦꯡꯅ ꯂꯥꯏꯕꯛ ꯊꯤꯕꯅꯤ꯫ ꯑꯃꯔꯣꯝꯗ ꯑꯗꯨꯒꯨꯝꯂꯕ ꯏꯃꯔꯖꯦꯟꯁꯤ ꯃꯇꯝ ꯑꯗꯨꯗ ꯃꯅꯤꯄꯨꯔꯗꯒꯤ ꯄꯥꯎꯃꯤ ꯑꯃ ꯌꯥꯎꯅ ꯄꯥꯎꯃꯤ 240ꯁꯨ ꯏꯃꯔꯖꯦꯟꯁꯤꯒꯤ ꯃꯇꯥꯡꯗ ꯄꯥꯎ ꯐꯣꯡꯕꯒꯤꯗꯃꯛ ꯐꯥꯖꯤꯟꯈꯤꯕꯅꯤ꯫ ꯃꯈꯣꯏꯅ ꯇꯧꯈꯤꯕ ꯗꯦꯃꯣꯀ꯭ꯔꯦꯁꯤ ꯈꯣꯡꯒꯥꯎꯅꯕ ꯊꯧꯑꯣꯡꯕꯨ BJPꯗ ꯑꯣꯏꯅ ꯑꯣꯟꯁꯤꯟꯗꯨꯅ ꯗꯦꯃꯣꯀ꯭ꯔꯦꯁꯤ ꯈꯣꯡꯒꯥꯎꯅꯕ ꯄꯥꯔꯇꯤꯅꯤ ꯍꯥꯏꯅ ꯃꯔꯥꯜ ꯁꯤꯔꯛꯄ ꯑꯁꯤ ꯇꯁꯦꯡꯅ ꯑꯉꯛꯄ ꯄꯣꯛꯈꯤ꯫ ꯑꯃꯔꯣꯝꯗ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ A ꯁꯔꯗꯥ ꯗꯦꯕꯤꯅ ꯃꯈꯥ ꯇꯥꯅ ꯍꯥꯏ, ꯍꯧꯖꯤꯛ ꯃꯅꯤꯄꯨꯔ ꯃꯤꯌꯥꯝꯅ ꯄꯥꯝꯂꯤꯕ ꯑꯁꯤ ꯑꯊꯨꯕ ꯃꯇꯝꯗ ꯄꯣꯄꯨꯂꯔ ꯒꯚꯔꯟꯃꯦꯟꯠ ꯑꯃ ꯁꯦꯝꯕꯅꯤ꯫ ꯃꯤꯌꯥꯝꯒꯤ ꯑꯄꯥꯝꯕ ꯃꯇꯨꯡ ꯏꯟꯅ ꯄꯣꯄꯨꯂꯔ ꯒꯚꯔꯟꯃꯦꯟꯠ ꯑꯃ ꯁꯦꯝꯅꯕ ꯍꯣꯠꯅꯔꯤ꯫ ꯆꯩꯔꯛ ꯑꯁꯤꯗ ꯐ꯭ꯔꯦꯁ ꯏꯂꯦꯛꯁꯟ ꯄꯥꯡꯊꯣꯛꯄ ꯍꯥꯏꯕꯁꯤ ꯃꯤꯌꯥꯝꯒꯤ ꯑꯄꯥꯝꯕꯒꯤ ꯃꯥꯌꯣꯛꯇꯅꯤ ꯍꯥꯏꯔꯗꯨꯅ BJP MLAꯁꯤꯡꯒꯤ ꯃꯅꯨꯡꯗ ꯇꯣꯈꯥꯏ ꯇꯥꯅꯕꯒꯤ ꯋꯥꯐꯝ ꯂꯩꯇꯦ, ꯑꯁꯦꯡꯕ ꯑꯆꯨꯝꯕ ꯃꯇꯝꯒꯤ ꯃꯇꯨꯡ ꯏꯟꯅ ꯑꯗꯨꯃꯛ ꯂꯥꯛꯀꯅꯤ ꯍꯥꯏꯕ ꯋꯥꯐꯝ ꯊꯝꯂꯛꯈꯤ꯫ ꯗꯦꯃꯣꯀ꯭ꯔꯦꯁꯤ ꯈꯣꯡꯒꯥꯎꯅꯕꯒꯤ ꯆꯞ ꯆꯥꯕ ꯈꯨꯗꯝꯗꯤ ꯌꯥꯝ ꯁꯦꯡꯅ ꯍꯥꯏꯔꯒꯗꯤ ꯐꯦꯃꯤꯂꯤ ꯄꯣꯂꯤꯇꯤꯛꯁ꯫ ꯑꯩꯈꯣꯏ ꯐꯦꯃꯤꯂꯤ ꯄꯣꯂꯤꯇꯤꯛꯁ ꯍꯥꯏꯕꯁꯤ ꯑꯩꯈꯣꯏ ꯚꯥꯔꯇꯤꯌ ꯖꯅꯇꯥ ꯄꯥꯔꯇꯤꯗ ꯆꯠꯅꯗꯦ꯫ ꯂꯥꯏꯔꯔꯕ ꯄ꯭ꯔꯖꯥ ꯑꯃꯁꯨ ꯃꯥꯅꯕꯨ ꯂꯩꯕꯥꯛꯀꯤꯗꯃꯛꯇ ꯀꯠꯊꯣꯛꯀꯦ ꯍꯥꯏꯔꯕꯗꯤ ꯚꯥꯔꯠꯀꯤꯗꯃꯛꯇ, ꯂꯩꯕꯥꯛꯀꯤꯗꯃꯛꯇ ꯂꯨꯆꯤꯡꯕ ꯑꯃ ꯑꯣꯏꯕ ꯍꯥꯏꯕꯁꯦ ꯑꯩꯈꯣꯏ ꯚꯥꯔꯇꯤꯌ ꯖꯅꯇꯥ ꯄꯥꯔꯇꯤꯒꯤꯗꯤ ꯃꯗꯨꯃꯛ ꯑꯩꯈꯣꯏꯒꯤ ꯆꯠꯅꯕꯤ ꯑꯣꯏꯅ ꯂꯩꯕꯅꯤ꯫ ꯃꯇꯝꯗꯨꯒꯤ ꯍꯥꯏꯔꯤꯕ ꯑꯩꯈꯣꯏꯒꯤ ꯏꯃꯔꯖꯦꯟꯁꯤꯒꯤ ꯂꯩꯔꯤꯕ ꯃꯇꯝꯗ ꯑꯥꯒꯁꯀꯤ ꯑꯩꯈꯣꯏꯒꯤ ꯇꯣꯉꯥꯟ ꯇꯣꯉꯥꯟꯕ ꯑꯩꯈꯣꯏꯒꯤ ꯄꯤꯕ ꯃꯇꯝꯁꯤꯗꯩꯁꯤꯗ, ꯁꯥꯍ ꯑꯩꯈꯣꯏ ꯀꯃꯤꯁꯟ ꯑꯃꯈꯛ ꯁꯦꯝꯃꯦ, 1970 ꯀꯃꯤꯇꯤ ꯑꯃ ꯁꯦꯝꯃꯀꯥꯟꯗ ꯒꯚꯔꯟꯃꯦꯟꯠꯁꯦ ꯑꯩꯈꯣꯏ 75 ꯃꯇꯨꯡꯗ ꯇꯣꯉꯥꯟꯕ ꯑꯩꯈꯣꯏꯒꯤ ꯒꯚꯔꯟꯃꯦꯟꯠ, ꯑꯩꯈꯣꯏꯒꯤ ꯑꯄꯨꯟꯕ ꯃꯌꯥꯝꯒꯤ ꯑꯣꯏꯕ ꯒꯚꯔꯟꯃꯦꯟꯠ ꯑꯃ ꯂꯥꯛꯈ꯭ꯔꯦ꯫ Society of Medical Oncologists of Indiaꯅ ꯁꯤꯟꯗꯨꯅ ꯑꯣꯟꯀꯣꯂꯣꯖꯤ ꯑꯃꯗꯤ ꯕꯣꯟ ꯃꯦꯔꯣ ꯇ꯭ꯔꯥꯟꯁꯄ꯭ꯂꯥꯟꯠ ꯇꯧꯕꯗ ꯃꯥꯂꯦꯝꯒꯤ ꯑꯣꯏꯅ ꯂꯥꯛꯂꯤꯕ ꯗꯦꯚꯂꯞꯃꯦꯟꯠ ꯑꯃꯗꯤ ꯆꯦꯂꯦꯟꯖꯦꯁꯁꯤꯡꯒꯤ ꯃꯇꯥꯡꯗ ꯑꯍꯥꯟꯕ ꯑꯣꯏꯅ ꯈꯟꯅ ꯅꯩꯅꯕꯒꯤ ꯀꯟꯐꯔꯦꯟꯁ ꯑꯣꯟꯀꯣꯀꯣꯟ ꯏꯪ 2025 ꯉꯁꯤ ꯆꯤꯡꯃꯩꯔꯣꯡꯗ ꯂꯩꯕ ꯀ꯭ꯂꯥꯁꯤꯛ ꯒ꯭ꯔꯥꯟꯗꯦꯗ ꯄꯥꯡꯊꯣꯛꯈ꯭ꯔꯦ꯫ ꯂꯩꯕꯥꯛ ꯑꯁꯤꯒꯤ ꯃꯃꯤꯡ ꯂꯩꯔꯕ ꯍꯣꯁꯄꯤꯇꯥꯜꯁꯤꯡꯒꯤ ꯃꯅꯨꯡꯗ ꯑꯃ ꯑꯣꯏꯔꯤꯕ ꯑꯦꯝꯁ, PGI, Tata memorial hospital ꯑꯃꯗꯤ ꯑꯇꯩ ꯍꯣꯁꯄꯤꯇꯥꯜꯁꯤꯡꯗꯒꯤ ꯇꯣꯉꯥꯟ ꯇꯣꯉꯥꯟꯕ ꯗꯦꯂꯤꯒꯦꯠ 30 ꯍꯦꯟꯕꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯗꯥꯛꯇꯔ TH.ꯅ ꯍꯥꯏꯈꯤꯕꯗ, ꯀꯦꯟꯁꯔ ꯍꯥꯏꯔꯤꯕ ꯂꯥꯏꯅꯥ ꯃꯈꯜ ꯑꯁꯤ ꯂꯥꯌꯦꯡꯕ ꯃꯇꯝꯗ ꯃꯇꯝ ꯆꯪꯕ ꯈꯛ ꯅꯠꯇꯅ ꯍꯟꯖꯤꯟ ꯍꯟꯖꯤꯟ ꯇ꯭ꯔꯤꯠꯃꯦꯟꯠ ꯑꯃꯗꯤ ꯇꯦꯁ ꯇꯧꯕ ꯃꯊꯧ ꯇꯥꯕ ꯂꯥꯏꯅꯥ ꯑꯃꯅꯤ꯫ ꯃꯁꯤꯅ ꯃꯄꯥꯟ ꯂꯝꯗ ꯆꯠꯂꯒ ꯂꯥꯌꯦꯡꯕ ꯃꯇꯝꯗ ꯀꯥ ꯍꯦꯟꯅ ꯄꯩꯁꯥ ꯇꯤꯡꯍꯟꯕ ꯈꯛ ꯅꯠꯇꯅ ꯃꯇꯝ ꯀꯌꯥ ꯑꯃꯁꯨ ꯃꯥꯡꯍꯜꯂꯤ꯫ ꯃꯁꯤ ꯄꯨꯝꯅꯃꯛꯁꯤꯡ ꯑꯁꯤꯗꯒꯤ ꯀꯣꯛꯅꯕ ꯑꯃꯦꯔꯤꯀꯟ ꯑꯣꯟꯀꯣꯂꯣꯖꯤꯁ ꯏꯟꯁꯇꯤꯇ꯭ꯌꯨꯠ, ꯕꯕꯤꯅꯥ ꯁ꯭ꯄꯦꯁꯤꯌꯥꯂꯤꯇꯤ ꯍꯣꯁꯄꯤꯇꯥꯜ ꯑꯁꯤꯅ ꯂꯩꯉꯥꯛꯅ ꯄꯤꯔꯤꯕ ꯍꯛꯁꯦꯜ ꯀꯥꯔꯗꯁꯤꯡ ꯁꯤꯖꯤꯟꯅꯕ ꯌꯥꯍꯟꯗꯨꯅ ꯂꯥꯌꯦꯡ ꯆꯠꯊꯔꯤ ꯍꯥꯏꯈꯤ꯫ ꯃꯇꯝ ꯁꯥꯡꯅ ꯂꯥꯌꯦꯡꯕ ꯑꯗꯨꯒꯨꯝꯕ ꯑꯅꯥꯕ ꯑꯣꯏꯔꯛꯄꯅꯤꯅ, ꯑꯅꯥꯕ ꯑꯌꯥꯝꯕꯁꯤ ꯀꯨꯏꯅ ꯃꯥꯒꯤ ꯀꯩꯅꯣꯁꯤ, ꯑꯩꯈꯣꯏꯒꯤ ꯈꯣꯔꯁꯥ ꯄꯨꯔꯁꯥꯒꯤꯁꯨ ꯋꯥꯡꯈꯠꯂꯛꯇꯅ ꯌꯥꯝ ꯋꯥꯅꯩ꯫ ꯑꯗꯨ ꯑꯩꯈꯣꯏꯒꯤ ꯀꯩꯅꯣꯁꯤ ꯑꯃꯦꯔꯤꯀꯟ ꯑꯣꯟꯀꯣꯂꯣꯖꯤ ꯏꯟꯁꯇꯤꯇ꯭ꯌꯨꯠ, ꯕꯕꯤꯅꯥ ꯁ꯭ꯄꯦꯁꯤꯌꯥꯂꯤꯇꯤ ꯍꯣꯁꯄꯤꯇꯥꯜꯁꯤꯗ ꯃꯌꯥꯝꯅ ꯈꯟꯕꯤꯔꯝꯒꯅꯤ ꯃꯁꯤ ꯌꯥꯝ ꯑꯦꯛꯁꯄꯦꯟꯁꯤꯚ ꯑꯣꯏꯔꯝꯒꯅꯤ, ꯑꯗꯨꯒ ꯀꯃꯟ ꯃꯦꯟ, ꯑꯗꯒꯤ ꯑꯩꯈꯣꯏ ꯂꯩꯇ ꯂꯥꯏꯔ ꯏꯃꯨꯡꯁꯤꯡ ꯆꯪꯕ ꯉꯝꯃꯝꯃꯣꯏ ꯀꯥꯏꯅ ꯈꯟꯕꯤꯔꯝꯕ ꯌꯥꯏ꯫ ꯑꯗꯨꯕꯨ ꯂꯣꯏꯅꯕꯗ ꯑꯗꯨꯝ ꯑꯣꯄꯟ ꯇꯧꯏ꯫ ꯑꯩꯈꯣꯏꯒꯤ ꯒꯚꯔꯟꯃꯦꯟꯠꯀꯤ ꯑꯣꯏꯕ ꯁ꯭ꯀꯤꯝ, PMJAY CMHT scheme ꯑꯗꯨꯝ ꯆꯠꯅꯩ꯫ ꯑꯗꯨꯅ ꯃꯤꯄꯨꯝ ꯈꯨꯗꯤꯡꯃꯛ ꯑꯗꯨꯝ ꯑꯩꯈꯣꯏꯒꯤꯗ ꯂꯩꯔꯤꯕ ꯐꯦꯁꯤꯂꯤꯇꯤꯁ, ꯑꯩꯈꯣꯏꯒꯤ ꯉꯁꯥꯏ ꯄ꯭ꯔꯣꯐꯦꯁꯔ ꯇꯣꯝꯆꯥꯅ ꯍꯥꯏꯕꯤꯈꯤꯕ ꯐꯦꯁꯤꯂꯤꯇꯤꯁ ꯃꯌꯥꯝꯁꯤ ꯑꯗꯨꯝ ꯃꯌꯥꯝꯅ ꯑꯗꯨꯝ ꯂꯧꯕꯤꯕ ꯌꯥꯅꯤ꯫ ꯑꯃꯔꯣꯝꯗ, ꯊꯧꯔꯝ ꯑꯗꯨꯒꯤ ꯑꯣꯔꯒꯅꯥꯏꯖꯤꯡ ꯆꯦꯌꯔꯃꯦꯟ ꯗꯥꯛꯇꯔ ꯊꯥꯎꯗꯦꯝ ꯇꯣꯝꯆꯥꯅ ꯍꯥꯏꯈꯤꯕꯗ, ꯃꯇꯝ ꯃꯇꯝꯒꯤ ꯑꯣꯏꯅ ꯂꯥꯛꯂꯤꯕ ꯀꯦꯟꯁꯔ ꯃꯈꯜꯁꯤꯡ ꯑꯁꯤꯗ ꯀꯔꯤꯅ ꯐꯒꯅꯤ ꯍꯥꯏꯕꯗꯨ ꯈꯟꯅ ꯅꯩꯅꯕꯒꯤ ꯀꯟꯐꯔꯦꯟꯁ ꯑꯃꯅꯤ ꯑꯃꯗꯤ ꯃꯜꯇꯤꯅꯦꯁꯅꯦꯜ ꯀꯝꯄꯅꯤ ꯑꯃ ꯑꯣꯏꯔꯤꯕ ꯑꯃꯦꯔꯤꯀꯟ ꯑꯣꯟꯀꯣꯂꯣꯖꯤꯁ ꯏꯟꯁꯇꯤꯇ꯭ꯌꯨꯠ, ꯕꯕꯤꯅꯥ ꯁ꯭ꯄꯦꯁꯤꯌꯥꯂꯤꯇꯤ ꯍꯣꯁꯄꯤꯇꯥꯜ ꯍꯥꯏꯔꯤꯕ ꯁꯖꯤꯋꯥ ꯖꯦꯜ ꯂꯝꯕꯤꯗ ꯂꯩꯔꯤꯕ ꯍꯣꯁꯄꯤꯇꯥꯜ ꯑꯁꯤꯗ ꯀꯦꯟꯁꯔ ꯇ꯭ꯔꯤꯠꯃꯦꯟꯠꯀꯤ ꯗꯔꯀꯥꯔ ꯇꯥꯕ ꯗꯤꯄꯥꯔꯠꯃꯦꯟꯠ ꯑꯌꯥꯝꯕ ꯂꯣꯏꯅ ꯂꯩꯔꯦ꯫ ꯃꯁꯤꯗ ꯃꯈꯜ ꯀꯌꯥꯒꯤ ꯀꯦꯟꯁꯔ ꯇ꯭ꯔꯤꯠꯃꯦꯟꯠꯁꯤꯡ ꯃꯥꯂꯦꯝꯒꯤ ꯊꯥꯛꯇ ꯁꯤꯖꯤꯟꯅꯔꯤꯕ ꯑꯅꯧꯕ ꯃꯈꯜꯒꯤ ꯈꯨꯠꯂꯥꯏ ꯁꯤꯖꯤꯟꯅꯗꯨꯅ ꯂꯩꯕꯥꯛ ꯑꯁꯤꯒꯤ ꯇꯣꯉꯥꯟ ꯇꯣꯉꯥꯟꯕ ꯁ꯭ꯇꯦꯠꯁꯤꯡꯗ ꯇꯧꯔꯤꯕ ꯇ꯭ꯔꯤꯠꯃꯦꯟꯠ ꯑꯌꯥꯝꯕ ꯃꯐꯝ ꯑꯁꯤꯗꯁꯨ ꯄꯥꯡꯊꯣꯛꯂꯦ ꯍꯥꯏꯈꯤ꯫ ꯃꯁꯤꯗ ꯅꯠꯇꯅ ꯃꯤꯌꯥꯝꯅ ꯃꯄꯥꯟ ꯂꯝꯗ ꯆꯠꯂꯒ ꯂꯥꯌꯦꯡꯕꯒꯤ ꯆꯠꯅꯕꯤ ꯑꯁꯤꯅ ꯃꯇꯝ ꯑꯃꯗꯤ ꯄꯩꯁꯥ ꯀꯥ ꯍꯦꯟꯅ ꯃꯥꯡꯍꯟꯕ ꯈꯛ ꯅꯠꯇꯅ ꯀꯔꯤꯒꯨꯝꯕ ꯃꯇꯝꯗꯁꯨ ꯑꯅꯥꯕ ꯑꯗꯨ ꯍꯦꯟꯅ ꯐꯤꯕꯝ ꯁꯣꯛꯆꯤꯟꯕꯁꯨ ꯌꯥꯎꯔꯤ꯫ ꯑꯁꯨꯝꯅ ꯃꯁꯥꯅ ꯃꯁꯥ ꯊꯥꯖꯗꯕ ꯃꯥꯟꯕ ꯃꯑꯣꯡꯁꯤꯡ ꯑꯁꯤ ꯇꯞꯅ ꯇꯞꯅ ꯁꯦꯝꯗꯣꯛꯃꯤꯟꯅꯕ ꯆꯪꯏ ꯍꯥꯏꯅ ꯃꯈꯥ ꯇꯥꯈꯤ꯫ ꯇꯁꯦꯡꯅ ꯑꯩꯈꯣꯏ ꯍꯣꯁꯄꯤꯇꯥꯜ ꯑꯃꯦꯔꯤꯀꯥꯟ ꯑꯣꯟꯀꯣꯂꯣꯖꯤ ꯏꯟꯁꯇꯤꯇ꯭ꯌꯨꯠꯁꯤ ꯃꯗꯨ ꯃꯜꯇꯤꯅꯦꯁꯅꯦꯜ ꯀꯝꯄꯦꯅꯤꯅꯤ꯫ ꯍꯧꯖꯤꯛ ꯍꯧꯖꯤꯛ ꯑꯣꯏꯅ ꯑꯣꯅꯔꯁꯦ ꯖꯔꯃꯅꯤꯒꯤ ꯃꯤ ꯑꯃꯅꯤ, ꯑꯩꯈꯣꯏ ꯁꯤꯃꯦꯟꯁ ꯀꯝꯄꯦꯅꯤꯅ꯫ ꯑꯗꯨꯅ ꯃꯁꯤ ꯃꯜꯇꯤꯅꯦꯁꯅꯦꯜ ꯀꯝꯄꯦꯅꯤꯒꯤ ꯏꯟꯇꯔꯅꯦꯁꯅꯦꯜ ꯂꯦꯚꯦꯜꯗ ꯂꯩꯕ ꯍꯣꯁꯄꯤꯇꯥꯜ ꯑꯃ꯫ ꯑꯩꯈꯣꯏ ꯁꯤ ꯇꯧꯔꯤꯕ ꯇ꯭ꯔꯤꯠꯃꯦꯟ ꯄ꯭ꯔꯣꯇꯣꯀꯣꯜꯁꯤ ꯀꯔꯤ ꯍꯥꯏꯇꯥꯔꯦ, ꯌꯨꯅꯤꯚꯔꯁꯦꯜ ꯋꯦꯁꯇꯔꯟꯒꯤ ꯑꯃꯦꯔꯤꯀꯥꯒꯤ ꯁꯤꯁꯇꯦꯝ ꯑꯗꯨ ꯂꯧꯔꯦꯒ ꯑꯗꯨ ꯁꯤꯁꯇꯦꯝꯗꯨ ꯕꯦꯁ ꯇꯧꯕ ꯀꯩꯅꯣ ꯇ꯭ꯔꯤꯠꯃꯦꯟ꯫ ꯑꯗꯒꯤ ꯑꯩꯈꯣꯏ ꯔꯦꯗꯤꯌꯦꯁꯟ ꯑꯣꯟꯀꯣꯂꯣꯖꯤ ꯂꯩꯔꯦ, ꯁꯔꯖꯔꯤ ꯍꯥꯏꯖꯈ꯭ꯔꯦ, ꯃꯦꯗꯤꯀꯦꯜ ꯑꯣꯟꯀꯣꯂꯣꯖꯤ ꯂꯩꯔꯦ, ꯑꯗꯩ ꯑꯇꯩ ꯑꯇꯩ ꯗꯤꯄꯥꯔꯠꯃꯦꯟꯁꯤꯡ, ꯅ꯭ꯌꯨꯀ꯭ꯂꯤꯌꯔ ꯃꯦꯗꯤꯁꯤꯟ ꯑꯩꯈꯣꯏꯗ ꯂꯩ꯫ ꯍꯧꯖꯤꯛ ꯂꯝꯗꯝ ꯑꯁꯤꯗ ꯑꯣꯏꯔꯤꯕ ꯐꯤꯕꯝ ꯑꯁꯤꯗ ꯃꯤꯌꯥꯝꯒꯤ ꯃꯤꯍꯨꯠ ꯑꯣꯏꯔꯤꯕꯁꯤꯡꯅ ꯃꯈꯣꯏꯅ ꯐꯣꯡꯗꯣꯛꯅꯤꯡꯕ ꯀꯌꯥ ꯐꯣꯡꯗꯣꯛꯄ ꯉꯝꯂꯝꯗꯕ ꯌꯥꯏ꯫ ꯑꯗꯨꯕꯨ ꯉꯁꯤꯗꯤ ꯄꯜ ꯑꯗꯨ ꯅꯝꯈꯥꯏꯗꯨꯅ ꯃꯅꯤꯄꯨꯔ ꯃꯤꯌꯥꯝꯒꯤꯗꯃꯛ ꯐꯣꯡꯅ ꯆꯣꯡꯊꯣꯛꯇꯨꯅ ꯃꯤꯌꯥꯝꯒꯤꯗꯃꯛ ꯂꯦꯞꯄ ꯃꯇꯝ ꯑꯣꯏꯔꯦ ꯍꯥꯏꯅ UNLFꯀꯤ ꯍꯥꯟꯅꯒꯤ ꯆꯦꯌꯔꯃꯦꯟ ꯅꯤꯡꯊꯦꯝꯆꯥ ꯁꯅꯥꯌꯥꯏꯃꯅ ꯐꯣꯡꯗꯣꯛꯈ꯭ꯔꯦ꯫ ꯋꯥꯐꯝ ꯑꯁꯤ ꯑꯌꯦꯛꯄ ꯋꯥꯡꯄ ꯃꯦꯃꯣꯔꯤꯌꯦꯜ ꯇ꯭ꯔꯁꯠꯅ ꯁꯤꯟꯗꯨꯅ UNLFꯀꯤ ꯂꯥꯟꯃꯤ ꯁꯥꯡꯂꯨꯞ ꯃꯅꯤꯄꯨꯔ ꯄꯤꯄꯜꯁ ꯑꯥꯔꯃꯤꯒꯤ ꯆꯤꯐ ꯑꯣꯐ ꯑꯥꯔꯃꯤ ꯁ꯭ꯇꯥꯐꯀꯤ ꯊꯧꯒꯥꯏ ꯄꯨꯔꯝꯕꯇ ꯅꯠꯇꯅ ꯂꯥꯜꯍꯧꯂꯨꯞ ꯑꯁꯤꯒꯤ ꯚꯥꯏꯁ ꯆꯦꯌꯔꯃꯦꯟ ꯑꯣꯏꯔꯝꯕ ꯑꯌꯦꯛꯄꯝ ꯋꯥꯡꯄꯒꯤ ꯅꯤꯄꯥꯟꯔꯛ ꯁꯨꯕ ꯂꯩꯈꯤꯗꯕꯒꯤ ꯅꯤꯡꯁꯤꯡ ꯊꯧꯔꯝꯒ ꯂꯣꯏꯅꯅ ꯃꯍꯥꯛꯀꯤ ꯃꯤꯇꯝ ꯑꯃ ꯉꯁꯤ ꯂꯥꯡꯒꯣꯜꯗ ꯂꯩꯕ ꯏꯃꯥ ꯊꯣꯉꯥꯛ ꯂꯥꯏꯔꯦꯝꯕꯤꯒꯤ ꯃꯁꯥꯏꯀꯣꯜꯗ UNLFꯀꯤ ꯐꯣꯔꯃꯔ ꯆꯦꯌꯔꯃꯦꯟ RK ꯁꯅꯥꯌꯥꯏꯃꯅ ꯃꯥꯏꯈꯨꯝ ꯍꯥꯡꯗꯣꯛꯇꯨꯅ ꯃꯤꯌꯥꯝꯗ ꯈꯨꯠꯁꯤꯟꯅꯕꯒꯤ ꯊꯧꯔꯝꯗ ꯐꯣꯡꯗꯣꯛꯈꯤꯕꯅꯤ꯫ UNLFꯀꯤ ꯍꯥꯟꯅꯒꯤ ꯆꯦꯌꯔꯃꯦꯟ ꯅꯤꯡꯊꯦꯝꯆꯥ ꯁꯅꯥꯌꯥꯏꯃ, ꯄꯥꯝꯕꯩꯅ ꯂꯨꯆꯤꯡꯕ UNLFꯀꯤ ꯖꯦꯅꯔꯦꯜ ꯁꯦꯀ꯭ꯔꯦꯇꯔꯤ CH ꯊꯥꯅꯤꯜ, ꯄꯥꯝꯕꯩꯅ ꯂꯨꯆꯤꯡꯕ UNLFꯀꯤ ꯆꯤꯐ ꯑꯣꯐ ꯑꯥꯔꯃꯤ ꯁ꯭ꯇꯥꯐ KH ꯈꯣꯝꯕ, ꯑꯌꯦꯛꯄꯝ ꯋꯥꯡꯄ ꯃꯦꯃꯣꯔꯤꯌꯦꯜ ꯇ꯭ꯔꯁꯠꯀꯤ ꯑꯦꯗꯚꯥꯏꯖꯔ ꯑꯦꯗꯚꯥꯏꯖꯔ ꯑꯌꯦꯛꯄꯝ ꯑꯅꯟꯗꯤꯅꯤ ꯑꯃꯗꯤ ꯇ꯭ꯔꯁ ꯑꯁꯤꯒꯤ ꯆꯦꯌꯔꯃꯦꯟ ꯋꯥꯏ ꯅꯕꯆꯟꯗ꯭ꯔꯅ ꯄ꯭ꯔꯦꯁꯤꯗꯦꯟꯠ ꯃꯦꯝꯕꯔ ꯑꯣꯏꯅ ꯁꯔꯨꯛ ꯌꯥꯈꯤꯕ ꯊꯧꯔꯝ ꯑꯗꯨꯗ ꯅꯤꯡꯊꯦꯝꯆꯥ ꯁꯅꯥꯌꯥꯏꯃꯅ ꯃꯈꯥ ꯇꯥꯔꯗꯨꯅ, ꯉꯁꯤꯗꯤ ꯑꯩꯈꯣꯏꯅ ꯂꯩꯕꯥꯛ ꯃꯤꯌꯥꯝꯒꯤ ꯑꯄꯨꯟꯕ ꯄꯥꯡꯒꯜ ꯁꯥꯒꯠꯇꯨꯅ ꯑꯩꯈꯣꯏꯒꯤ ꯇꯨꯡꯒꯤ ꯄꯨꯟꯁꯤ ꯀꯔꯝꯕ ꯃꯥꯏꯀꯩꯗ ꯆꯠꯀꯅꯤ ꯍꯥꯏꯕꯒꯤ ꯋꯥꯔꯦꯞ ꯂꯧꯕ ꯃꯇꯝ ꯑꯣꯏꯔꯦ꯫ ꯂꯝꯗꯝ ꯑꯁꯤꯗ ꯍꯧꯖꯤꯛ ꯑꯣꯏꯔꯤꯕ ꯐꯤꯕꯝ ꯑꯁꯤ ꯄꯦꯟꯅꯤꯡꯉꯥꯏ ꯑꯣꯏꯗꯦ꯫ ꯑꯣꯏꯔꯤꯕ ꯐꯤꯕꯝ ꯑꯁꯤꯗ ꯈ꯭ꯋꯥꯏꯗꯒꯤ ꯐꯤꯕꯝ ꯁꯣꯛꯄ ꯑꯃ ꯑꯣꯏꯔꯤꯕꯗꯤ ꯇꯥꯡꯀꯛ ꯇꯥꯡꯀꯛ ꯅꯥꯏꯅ ꯑꯩꯈꯣꯏ ꯃꯁꯦꯜꯒꯤ ꯃꯔꯛꯇ ꯎꯪꯈꯠꯅꯕꯒꯤ ꯐꯤꯕꯝ ꯑꯃ ꯂꯩꯍꯜꯂꯛꯂꯤꯕ ꯑꯁꯤꯅꯤ ꯍꯥꯏꯈꯤ ꯑꯃꯗꯤ ꯂꯩꯈꯤꯗ꯭ꯔꯕ ꯑꯌꯦꯛꯄꯝ ꯋꯥꯡꯄꯒꯤ ꯃꯇꯥꯡꯗ ꯄꯜꯂꯗꯨꯅ ꯃꯍꯥꯛꯅ ꯃꯈꯥ ꯇꯥꯅ ꯍꯥꯏ, ꯋꯥꯡꯄ ꯑꯁꯤ ꯃꯃꯥ ꯂꯩꯕꯥꯛ ꯅꯤꯡꯕ, ꯊꯛꯁꯤ ꯈꯥꯁꯤ ꯅꯥꯏꯕ, ꯂꯤꯆꯠ ꯁꯥꯖꯠ ꯆꯨꯝꯕ ꯑꯃꯗꯤ ꯃꯇꯤꯡ ꯂꯩꯕ ꯂꯨꯆꯤꯡꯕ ꯑꯃꯅꯤ꯫ ꯃꯍꯥꯛꯅ ꯂꯩꯈꯤꯗꯕ ꯑꯁꯤ ꯈꯨꯟꯅꯥꯏ ꯑꯁꯤꯒꯤ ꯆꯥꯎꯅ ꯃꯥꯡꯖꯕ ꯑꯃꯅꯤ꯫ ꯑꯁꯤꯒꯨꯝꯕ ꯐꯤꯗꯝꯅꯤꯡꯉꯥꯏ ꯑꯣꯏꯕ ꯃꯤꯁꯛꯁꯤꯡ ꯑꯁꯤꯒꯤ ꯐꯤꯗꯝ ꯑꯁꯤ ꯉꯁꯤꯒꯤ ꯍꯧꯔꯛꯂꯤꯕ ꯃꯤꯔꯣꯜꯗ ꯇꯨꯡ ꯏꯟꯗꯨꯅ ꯆꯠꯇꯨꯅ ꯈꯨꯟꯅꯥꯏ ꯑꯁꯤ ꯃꯥꯡꯂꯣꯝꯗ ꯄꯨꯔꯛꯅꯕ ꯍꯣꯠꯅꯕ ꯃꯊꯧ ꯇꯥꯏ ꯍꯥꯏꯅ ꯃꯍꯥꯛꯅ ꯃꯈꯥ ꯇꯥꯈꯤ꯫ ꯃꯁꯤꯗ ꯅꯠꯇꯅ ꯂꯩꯈꯤꯗ꯭ꯔꯕ ꯑꯌꯦꯛꯄꯝ ꯋꯥꯡꯄ ꯀꯨꯝꯖꯥ 1975ꯒꯤ ꯑꯉꯟꯕ ꯁꯔꯨꯛꯇꯒꯤ UNLF ꯌꯥꯎꯔꯛꯈꯤꯕꯅꯤ꯫ ꯃꯍꯥꯛꯅ ꯀꯨꯝꯖꯥ 1997ꯇꯒꯤ ꯏꯪ 2014 ꯐꯥꯎꯕ MPAꯒꯤ ꯆꯤꯐ ꯑꯣꯐ ꯑꯥꯔꯃꯤ ꯁ꯭ꯇꯥꯐꯀꯤ ꯊꯧꯒꯥꯏ ꯄꯨꯔꯝꯂꯕ ꯃꯇꯨꯡ, ꯀꯨꯝꯖꯥ 2014ꯗꯒꯤ ꯀꯨꯝꯖꯥ 2017 ꯐꯥꯎꯕ UNLFꯀꯤ ꯚꯥꯏꯁ ꯆꯦꯌꯔꯃꯦꯟ ꯑꯣꯏꯔꯝꯈꯤꯕꯅꯤ꯫ ꯃꯍꯥꯛ ꯀꯨꯝꯖꯥ 2017ꯀꯤ ꯉꯁꯤꯒꯤ ꯅꯨꯃꯤꯠ ꯖꯨꯟ 28ꯗ ꯂꯩꯈꯤꯗꯕꯅꯤ ꯍꯥꯏꯕ ꯋꯥꯐꯝꯁꯤꯡꯁꯨ ꯐꯣꯡꯗꯣꯛꯈꯤ꯫ ꯑꯩꯈꯣꯏꯒꯤ ꯂꯩꯔꯤꯕ ꯄꯥꯏꯑꯣꯅꯤꯌꯔ ꯒ꯭ꯔꯨꯞ ꯃꯐꯝꯗꯨꯗ NSCꯒꯤ ꯂꯨꯆꯤꯡꯕꯁꯤꯡ, ꯃꯗꯨꯒꯤ ꯃꯅꯨꯡꯗ ꯂꯩꯈꯤꯗ꯭ꯔꯕ ꯍꯧꯖꯤꯛ ꯉꯁꯤ NSCN-IMꯒꯤ ꯂꯨꯆꯤꯡꯕ ꯏꯁꯥꯛ ꯁꯤꯁꯤꯁꯨ, NSCNꯒꯤ ꯆꯦꯌꯔꯃꯦꯟ ꯑꯣꯏꯔꯝꯕ, ꯑꯗꯒꯤ ꯉꯁꯤꯃꯛ NSCN-IMꯒꯤ ꯖꯦꯅꯔꯦꯜ ꯁꯦꯀ꯭ꯔꯦꯇꯔꯤ ꯑꯣꯏꯔꯤꯕ ꯑꯣꯖꯥ ꯃꯨꯏꯚꯥ, ꯊꯦꯡꯒꯥꯂꯦꯟ ꯃꯨꯏꯚꯥ, ꯅꯆꯤꯡꯕ ꯑꯇꯩ ꯂꯨꯆꯤꯡꯕ ꯃꯌꯥꯝ ꯂꯩ ꯃꯐꯝꯗꯨꯗ ꯑꯩꯈꯣꯏꯁꯨ ꯆꯠꯇꯨꯅ ꯋꯥꯔꯤ ꯋꯥꯇꯥꯏ ꯁꯥꯟꯅꯗꯨꯅ ꯇꯧꯈꯤꯕ ꯑꯗꯨꯒꯤ ꯃꯔꯛꯇ ꯃꯐꯝꯗꯨꯗ ꯂꯩꯔꯤꯕ ꯑꯩꯈꯣꯏꯒꯤ ꯄꯥꯏꯑꯣꯅꯤꯌꯔ ꯒ꯭ꯔꯨꯞ ꯑꯗꯨ ꯃꯥꯅ ꯂꯤꯗ ꯇꯧꯔꯒ ꯂꯩꯔꯝꯕ ꯑꯗꯨꯒꯨꯝꯕ ꯊꯧꯗꯥꯡ ꯑꯗꯨ ꯑꯩꯈꯣꯏꯅ ꯅꯤꯡꯁꯤꯡꯕꯗ ꯑꯩꯈꯣꯏ ꯉꯁꯤ ꯐꯥꯎꯕꯗ ꯅꯥꯒꯥꯒ ꯂꯩꯅꯕ ꯃꯔꯤ ꯁꯦꯝꯒꯠꯂꯛꯄꯗ ꯑꯆꯧꯕ ꯊꯧꯗꯥꯡ ꯂꯧꯈꯤ ꯍꯥꯏꯕꯁꯦ ꯑꯩꯈꯣꯏ ꯄꯥꯔꯇꯤ ꯍꯤꯁꯇ꯭ꯔꯤꯗ ꯃꯗꯨ ꯔꯦꯀꯣꯔꯗ ꯇꯧꯗꯨꯅ ꯂꯩ꯫ ꯕꯪꯒ꯭ꯂꯥꯗꯦꯁꯀꯤ ꯁꯤꯜꯍꯦꯠꯇ ꯈꯨꯟꯗꯥꯔꯤꯕ ꯃꯩꯇꯩ ꯂꯩꯀꯥꯏ 13ꯅ ꯄꯨꯜꯂꯒ ꯉꯔꯥꯡ ꯀꯥꯡ ꯆꯤꯡꯕꯒꯤ ꯊꯧꯔꯝ ꯄꯥꯡꯊꯣꯛꯈ꯭ꯔꯦ꯫ ꯃꯃꯥꯡꯉꯩꯗꯒꯤ ꯍꯧꯅ ꯅꯤꯡꯊꯧ ꯒꯝꯚꯤꯔ ꯁꯤꯡꯅ ꯃꯁꯥꯃꯛ ꯌꯥꯎꯅ ꯀꯥꯡ ꯆꯤꯡꯕ ꯄꯥꯡꯊꯣꯛꯈꯤꯕꯁꯤ ꯁꯤꯐꯥꯏ ꯀꯩꯊꯦꯜ ꯍꯥꯏꯔꯤꯕ ꯂꯝꯄꯥꯛ ꯑꯁꯤꯗ ꯃꯤꯌꯥꯝꯅ ꯄꯨꯜꯂꯒ ꯂꯩꯀꯥꯏ 13 ꯄꯨꯜꯂꯒ ꯀꯥꯡ ꯆꯤꯡꯈꯤꯕꯅꯤ꯫ ꯂꯣꯏꯅꯅ ꯖꯣꯏꯗꯦꯕ ꯑꯃꯁꯨꯡ ꯑꯥꯔꯇꯤ ꯀꯠꯆꯈꯤ꯫ ꯊꯥꯏꯅꯗꯒꯤ ꯊꯧꯔꯝ ꯑꯁꯤ ꯄꯥꯡꯊꯣꯛꯇꯨꯅ ꯂꯥꯛꯄꯅꯤ ꯍꯥꯏꯈꯤ꯫ ꯕꯪꯒ꯭ꯂꯥꯗꯦꯁꯀꯤ ꯁꯤꯜꯍꯦꯠꯇ ꯈꯨꯟꯗꯥꯔꯤꯕ ꯃꯩꯇꯩꯁꯤꯡꯅ ꯊꯧꯔꯝ ꯑꯁꯤ ꯍꯧꯖꯤꯛꯁꯨ ꯄꯥꯡꯊꯣꯛꯂꯤ꯫ ꯃꯅꯤꯄꯨꯔꯒꯤ ꯋꯥꯡꯃꯗ ꯒꯧꯔꯤꯌꯥ ꯕꯩꯁꯅꯕ ꯂꯥꯏꯅꯤꯡ ꯆꯠꯄ ꯇ꯭ꯔꯤꯄꯨꯔꯥꯒꯤ ꯃꯩꯇꯩ ꯈꯨꯡꯒꯪꯁꯤꯡꯗ ꯆꯍꯤ ꯈꯨꯗꯤꯡꯒꯤ ꯄꯥꯡꯊꯣꯛꯇꯨꯅ ꯂꯥꯛꯈꯤꯕ ꯑꯗꯨ ꯍꯟꯗꯛꯁꯨ ꯀꯥꯡ ꯆꯤꯡꯈꯤꯕꯒ ꯂꯣꯏꯅꯅ ꯀꯥꯡꯒꯤ ꯊꯧꯔꯝ ꯄꯥꯡꯊꯣꯛꯅꯔꯤ꯫ ꯔꯥꯙꯥꯅꯒꯔꯒꯤ ꯁ꯭ꯔꯤ ꯁ꯭ꯔꯤ ꯔꯥꯙꯥ ꯃꯥꯙꯕ ꯃꯟꯗꯤꯔꯒꯤ ꯖꯒꯅꯥꯊꯁꯨ ꯀꯥꯡ ꯆꯤꯡꯕꯒ ꯂꯣꯏꯅꯅ ꯆꯣꯏꯖꯥꯏꯅꯅ ꯇꯥꯔꯤꯕ ꯇ꯭ꯔꯤꯄꯨꯔꯥꯒꯤ ꯃꯩꯇꯩ ꯈꯨꯡꯒꯪ ꯀꯌꯥꯗ ꯀꯥꯡ ꯄꯥꯡꯊꯣꯛꯅꯔꯤ꯫ ꯅꯔꯟ ꯈꯃꯔꯒꯤ ꯃꯗꯟ ꯃꯣꯍꯟꯒꯤ ꯖꯒꯅꯥꯊꯁꯨ ꯅꯨꯃꯤꯠ 9ꯅꯤ ꯆꯨꯞꯅ ꯀꯥꯡ ꯄꯥꯡꯊꯣꯛꯀꯗꯧꯔꯤ꯫ ꯅꯣꯡꯆꯨꯞ ꯖꯤꯂꯥꯒꯤ AMCꯅ ꯀꯣꯜꯂꯤꯕ ꯑꯥꯎꯂꯤ, ꯙꯂꯦꯁ꯭ꯋꯔ, ꯆꯟꯗ꯭ꯔꯄꯨꯔ, ꯕꯣꯔꯖꯣꯂꯥ ꯈꯨꯡꯒꯪ ꯑꯃꯁꯨꯡ ꯈꯨꯅꯧ, ꯇꯥꯔꯧ, ꯕꯃꯇꯤꯌꯥ ꯄꯣꯔꯣꯒꯣꯅꯥ ꯃꯅꯨꯡ ꯆꯟꯕ ꯃꯩꯇꯩ ꯈꯨꯡꯒꯪ, ꯈꯣꯋꯥꯏ ꯖꯤꯂꯥꯒꯤ ꯀꯜꯌꯥꯟꯄꯨꯔ, ꯒꯧꯔꯅꯒꯔ, ꯖꯝꯕꯨꯔꯥꯅꯆꯤꯡꯕ ꯑꯋꯥꯡ ꯖꯤꯂꯥꯒꯤ ꯖꯣꯂꯥꯕꯥꯁꯥ, ꯙꯔꯃꯅꯒꯔꯗꯁꯨ ꯀꯥꯡ ꯆꯤꯡꯈꯤ꯫ ꯙꯂꯥꯏꯗꯁꯨ ꯀꯥꯡ ꯆꯤꯡꯈꯤ꯫ ꯁꯤꯄꯥꯍꯤꯖꯣꯂꯥ ꯖꯤꯂꯥꯒꯤ ꯒꯣꯂꯥꯘꯥꯇꯤ, ꯂꯥꯜꯁꯤꯡꯃꯨꯔꯥ, ꯗꯀꯥꯕꯥꯔꯤ, ꯕꯥꯏꯗ꯭ꯌꯥꯗꯤꯒꯤꯅꯆꯤꯡꯕ ꯃꯩꯇꯩ ꯈꯨꯡꯒꯪꯗ ꯀꯥꯡ ꯆꯤꯡꯈꯤ꯫ ꯆꯍꯤ 7 ꯈꯨꯟꯇꯥꯛꯄ ꯃꯇꯝꯗ ꯏꯅꯤꯡꯊꯧ ꯒꯝꯚꯤꯔ ꯁꯤꯡꯍ ꯃꯍꯥꯔꯥꯖꯅ ꯍꯥꯛꯇꯛꯇꯒꯤ ꯕꯪꯒ꯭ꯂꯥꯗꯦꯁ ꯁꯤꯜꯍꯦꯠꯀꯤ ꯇꯣꯉꯥꯟ ꯇꯣꯉꯥꯟꯕ ꯃꯩꯇꯩ ꯈꯨꯡꯒꯪ 11ꯗꯒꯤ ꯖꯒꯅꯥꯊꯀꯤ ꯀꯥꯡ ꯆꯤꯡꯕ ꯑꯃꯁꯨꯡ ꯁꯤꯐꯥꯏ ꯀꯩꯊꯦꯜꯗ ꯄꯨꯜꯂꯒ ꯖꯣꯏꯗꯦꯕ, ꯗꯁꯥꯕꯇꯥꯔ ꯏꯁꯩꯅꯆꯤꯡꯕ ꯂꯣꯏꯅꯅ ꯑꯥꯔꯇꯤ ꯊꯧꯒꯜ ꯇꯧꯈꯤ ꯍꯥꯏꯔꯤ꯫ ꯁꯦꯕꯥ ꯚꯥꯔꯇꯤ ꯃꯅꯤꯄꯨꯔ, ꯔꯥꯁꯇ꯭ꯔꯤꯌꯥ ꯁ꯭ꯋꯌꯝ ꯁꯦꯕꯛ ꯁꯪꯘ ꯑꯃꯗꯤ ꯄꯦꯂꯦꯁ ꯀꯝꯄꯥꯎꯟꯗ ꯂꯩꯕ ꯀꯜꯌꯥꯟ ꯑꯥꯁ꯭ꯔꯝꯒꯤ ꯃꯍꯩꯔꯣꯏꯁꯤꯡꯒ ꯂꯣꯏꯅꯅ ꯉꯔꯥꯡ ꯁ꯭ꯔꯤ ꯁ꯭ꯔꯤ ꯒꯣꯕꯤꯟꯗꯖꯤꯒꯤ ꯀꯥꯡ ꯆꯤꯡꯕ ꯌꯥꯎꯕ ꯂꯥꯛꯄ ꯃꯤꯌꯥꯝꯗ ꯊꯛꯅꯕ ꯏꯁꯤꯡ ꯌꯦꯟꯗꯨꯅ ꯑꯔꯥꯝ ꯈꯧꯔꯥꯡꯕ ꯀꯣꯛꯍꯟꯈ꯭ꯔꯦ꯫ ꯑꯌꯨꯛꯇꯒꯤ ꯍꯧꯔꯒ ꯍꯞꯇꯥ ꯀꯥꯡꯖꯩꯕꯨꯡꯒꯤ ꯃꯦꯟ ꯒꯦꯠꯇ ꯁ꯭ꯇꯣꯜ ꯍꯥꯡꯂꯒ ꯁꯦꯕꯥ ꯚꯥꯔꯇꯤ ꯃꯅꯤꯄꯨꯔ, RSSꯀꯤ ꯀꯥꯔꯌꯀꯔꯇꯥꯁꯤꯡ ꯑꯃꯗꯤ ꯀꯜꯌꯥꯟ ꯑꯥꯁ꯭ꯔꯝꯒꯤ ꯌꯥꯝꯂꯕ ꯃꯍꯩꯔꯣꯏꯁꯤꯡꯅ ꯉꯔꯥꯡꯒꯤ ꯅꯨꯃꯤꯠꯇ ꯒꯣꯕꯤꯟꯗꯖꯤꯒꯤ ꯂꯥꯏ ꯈꯨꯔꯨꯝꯕ ꯂꯥꯛꯄ ꯃꯤꯁꯤꯡ ꯑꯃꯗꯤ ꯅꯨꯡꯊꯤꯜꯗ ꯀꯥꯡ ꯆꯤꯡꯕ ꯂꯥꯛꯄ ꯃꯤꯑꯣꯏꯁꯤꯡꯗ ꯊꯛꯅꯕ ꯏꯁꯤꯡ ꯏꯁꯤꯡ ꯄꯤꯗꯨꯅ ꯁꯦꯕꯥ ꯇꯧꯈꯤ꯫ ꯁꯦꯕꯥ ꯚꯥꯔꯇꯤ ꯃꯅꯤꯄꯨꯔ, RSSꯀꯤ ꯀꯥꯔꯌꯀꯔꯇꯥ ꯑꯃꯗꯤ ꯀꯜꯌꯥꯟ ꯑꯥꯁ꯭ꯔꯝꯒꯤ ꯃꯍꯩꯔꯣꯏꯁꯤꯡꯅ ꯁꯥꯔꯕ ꯅꯨꯡꯊꯤꯜꯒꯤ ꯃꯩꯁꯥ ꯂꯛꯇ ꯂꯥꯛꯄ ꯃꯤꯑꯣꯏꯁꯤꯡꯗ ꯊꯋꯥꯏ ꯌꯥꯎꯅ ꯁꯦꯕꯥ ꯇꯧꯕ ꯎꯕꯗ ꯃꯤꯌꯥꯝꯅ ꯊꯥꯒꯠꯄ ꯑꯃꯗꯤ ꯅꯨꯡꯉꯥꯏꯕ ꯐꯣꯡꯗꯣꯛꯅꯈꯤ꯫ ꯒꯣꯕꯤꯟꯗꯖꯤꯒꯤ ꯀꯥꯡ ꯆꯤꯡꯕ ꯌꯥꯎꯅꯕ ꯃꯅꯤꯄꯨꯔ ꯑꯃꯗꯤ ꯃꯄꯥꯟ ꯂꯝꯗꯒꯤ ꯃꯤꯑꯣꯏ ꯂꯤꯁꯤꯡ ꯆꯍꯤ ꯈꯨꯗꯤꯡꯒꯤ ꯂꯥꯛꯏ꯫ ꯉꯔꯥꯡꯒꯤ ꯁꯦꯕꯥꯒꯤ ꯊꯧꯔꯝ ꯑꯗꯨꯗ ꯆꯥꯎꯔꯥꯛꯅ ꯃꯤꯑꯣꯏ 1500 ꯔꯣꯝꯗ ꯊꯛꯅꯕ ꯏꯁꯤꯡ ꯄꯤꯗꯨꯅ ꯁꯦꯕꯥ ꯇꯧꯈꯤ꯫ ꯍꯟꯗꯛ ꯆꯍꯤꯒꯤ ꯀꯥꯡ ꯆꯤꯡꯕ ꯑꯁꯤꯗꯒꯤ ꯍꯧꯔꯒ ꯃꯅꯤꯄꯨꯔꯗ ꯀꯥꯡꯂꯨꯞꯀꯤ ꯅꯨꯡꯁꯤꯅꯕ, ꯇꯪꯗꯨ ꯂꯩꯇꯥꯕ ꯑꯃꯗꯤ ꯆꯥꯍꯣꯡ ꯉꯥꯍꯣꯡꯕ ꯑꯣꯏꯔꯁꯅꯨ ꯍꯥꯏꯅ ꯁꯦꯕꯥ ꯚꯥꯔꯇꯤ ꯃꯅꯤꯄꯨꯔꯒꯤ ꯊꯧꯃꯤ ꯁꯤꯖ ꯒꯨꯔꯨꯃꯌꯨꯝ ꯇꯔꯨꯟ ꯀꯨꯃꯥꯔ ꯁꯔꯃꯅ ꯐꯣꯡꯗꯣꯔꯛꯂꯤ꯫ ꯋꯥꯔꯜ ꯑꯦꯟꯚꯥꯏꯔꯟꯃꯦꯟꯠ ꯋꯤꯛꯀ ꯃꯔꯤ ꯂꯩꯅꯅ 15K Run with Joy, Run for Green and Clean Environmentꯀꯤ ꯂꯝꯖꯦꯟ ꯑꯃ ꯉꯁꯤ ꯁꯤꯡꯖꯃꯩ ꯆꯤꯉꯥꯃꯈꯣꯡ ꯀ꯭ꯔꯥꯏꯗꯥ ꯀꯝꯄ꯭ꯂꯦꯛꯁꯇꯒꯤ Department of Environment and Climate Changeꯀꯤ director doctor T ꯕ꯭ꯔꯖꯀꯨꯃꯥꯔꯅ ꯂꯝꯊꯥꯈ꯭ꯔꯦ꯫ ꯃꯐꯝ ꯀꯌꯥꯗꯒꯤ ꯂꯥꯛꯄ ꯃꯤꯑꯣꯏ ꯀꯌꯥꯅ ꯁꯔꯨꯛ ꯌꯥꯗꯨꯅ ꯑꯦꯟꯗꯤꯡ ꯄ꯭ꯂꯥꯁꯇꯤꯛ ꯄꯣꯂꯨꯁꯟ ꯍꯥꯏꯕ ꯍꯤꯔꯝꯗ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯑꯦꯟꯚꯥꯏꯔꯟꯃꯦꯟꯠ ꯑꯦꯟ ꯀ꯭ꯂꯥꯏꯃꯦꯠ ꯆꯦꯟꯖꯀꯤ ꯗꯤꯔꯦꯛꯇꯔ ꯗꯥꯛꯇꯔ ꯇꯤ ꯕ꯭ꯔꯖꯀꯨꯃꯥꯔꯅ ꯍꯥꯏꯈꯤꯕꯗ, ꯋꯥꯇꯔ ꯕꯣꯗꯤꯁꯤꯡꯗ ꯁꯤꯖꯤꯟꯅꯕ ꯂꯣꯏꯔꯕ ꯄ꯭ꯂꯥꯁꯇꯤꯛ ꯀꯌꯥ ꯂꯪꯊꯕ ꯑꯁꯤꯅ ꯑꯣꯏꯍꯜꯂꯛꯄ ꯄ꯭ꯂꯥꯁꯇꯤꯛ ꯄꯣꯂꯨꯁꯟ ꯑꯁꯤꯅ ꯃꯥꯂꯦꯝꯒꯤ ꯊꯥꯛꯇ ꯑꯆꯧꯕ ꯁꯃꯁ꯭ꯌꯥ ꯀꯌꯥ ꯑꯃ ꯂꯥꯛꯍꯟꯕ ꯈꯛ ꯅꯠꯇꯅ ꯀ꯭ꯂꯥꯏꯃꯦꯠ ꯆꯦꯟꯖ ꯌꯥꯎꯅ ꯇꯣꯉꯥꯟ ꯇꯣꯉꯥꯟꯕ ꯃꯈꯜꯒꯤ ꯄꯣꯂꯨꯁꯟ ꯀꯌꯥ ꯑꯃꯁꯨ ꯄꯣꯛꯍꯜꯂꯛꯄ ꯃꯔꯝꯅ ꯌꯨꯅꯥꯏꯇꯦꯗ ꯅꯦꯁꯟꯅ Beat the Plastic Pollution, Ending the Plastic Pollution Globally ꯍꯥꯏꯕ ꯈꯣꯜꯂꯥꯎ ꯀꯌꯥꯁꯨ ꯂꯥꯎꯈ꯭ꯔꯦ꯫ ꯃꯁꯤꯒ ꯏꯔꯣꯏꯅꯅ ꯉꯁꯤ ꯔꯟ ꯐꯣꯔ ꯑꯦꯟꯚꯥꯏꯔꯟꯃꯦꯟꯠ ꯍꯥꯏꯕ ꯃꯤꯡꯗ ꯆꯦꯟꯒꯗꯧꯔꯤꯕ ꯃꯥꯔꯥꯊꯟ ꯑꯁꯤꯅ ꯃꯤꯌꯥꯝꯗ ꯉꯁꯤ ꯉꯁꯤꯃꯛ ꯃꯤꯌꯥꯝꯅ ꯁꯤꯖꯤꯟꯅꯔꯤꯕ ꯁꯤꯡꯒꯜ ꯌꯨꯁ ꯄ꯭ꯂꯥꯁꯇꯤꯛꯁꯤꯡ ꯑꯁꯤꯕꯨ ꯏꯁꯥ ꯏꯁꯥꯅ ꯁꯤꯖꯤꯟꯅꯕ ꯍꯟꯊꯍꯟꯕ ꯇꯥꯔꯕꯗꯤ ꯄ꯭ꯂꯥꯁꯇꯤꯛ ꯄꯨꯊꯣꯛꯄ ꯑꯁꯤꯁꯨ ꯍꯟꯊꯈꯤꯅꯤ꯫ ꯑꯁꯨꯝꯅ ꯃꯥꯂꯦꯝꯗ ꯄꯤꯔꯛꯂꯤꯕ ꯄ꯭ꯂꯥꯁꯇꯤꯛ ꯄꯣꯂꯨꯁꯟꯒꯤ ꯑꯀꯤꯕ ꯑꯁꯤꯕꯨ ꯉꯥꯛꯊꯣꯛꯃꯤꯟꯅꯁꯤ ꯍꯥꯏꯕ ꯋꯥꯐꯝꯁꯤꯡ ꯐꯣꯡꯗꯣꯛꯈꯤ꯫ ꯏꯁꯤꯡꯗ ꯅꯠꯇ꯭ꯔꯒꯅ ꯋꯥꯇꯔ ꯕꯣꯗꯤꯗ, ꯔꯤꯚꯔ, ꯇꯨꯔꯦꯟꯗ, ꯄꯨꯈ꯭ꯔꯤꯗ, ꯄꯥꯠꯇ ꯀꯩꯗ ꯍꯨꯟꯖꯤꯜꯂꯒ ꯃꯁꯤꯅ ꯊꯣꯔꯛꯄ ꯄꯣꯂꯨꯁꯟꯁꯤꯡꯁꯦ, ꯃꯁꯤꯅ ꯌꯥꯝꯅ ꯏꯁꯨ ꯑꯃ ꯑꯣꯏꯔꯀꯥꯟꯗ ꯒ꯭ꯂꯣꯕꯦꯂꯤ ꯋꯥꯔꯜꯒꯤ ꯃꯐꯝ ꯈꯨꯗꯤꯡꯃꯛꯇ ꯄ꯭ꯂꯥꯁꯇꯤꯛ ꯄꯣꯂꯨꯁꯟꯁꯤꯒꯤ ꯑꯆꯧꯕ ꯁꯃꯁ꯭ꯌꯥ ꯑꯃ ꯂꯥꯛꯑꯦ ꯑꯩꯈꯣꯏꯗ ꯍꯧꯖꯤꯛ꯫ ꯑꯗꯨꯅ ꯑꯩꯈꯣꯏꯅ ꯃꯁꯤꯅ ꯁꯨꯝ ꯁꯨꯝ ꯀꯨꯏꯊꯔꯛꯀꯥꯟꯗ, ꯃꯥꯒꯤ ꯃꯆꯦꯠ ꯃꯆꯦꯠ ꯀꯥꯏꯊꯔꯛꯀꯥꯟꯗ, ꯃꯆꯥ ꯃꯆꯥ ꯃꯥꯒꯤ ꯃꯣꯂꯤꯀ꯭ꯌꯨꯜ ꯃꯌꯥꯝ ꯀꯥꯏꯊꯔꯛꯀꯥꯟꯗ ꯑꯩꯈꯣꯏ ꯃꯤꯠꯅ ꯎꯕ ꯉꯝꯕ ꯉꯝꯗꯕ ꯃꯈꯜ ꯃꯥꯏꯀ꯭ꯔꯣ ꯄ꯭ꯂꯥꯁꯇꯤꯛ, ꯅꯦꯅꯣ ꯄ꯭ꯂꯥꯁꯇꯤꯛꯅꯆꯤꯡꯕ ꯃꯌꯥꯝꯁꯤꯡꯁꯤꯅ ꯑꯩꯈꯣꯏꯒꯤ ꯑꯦꯠꯃꯣꯁꯐꯤꯌꯔꯗ ꯌꯥꯎꯈꯤꯅ ꯁꯣꯔ ꯍꯣꯟꯕ ꯆꯪꯁꯤꯜꯂꯛꯄ, ꯑꯗꯒꯤ ꯀ꯭ꯂꯥꯏꯃꯦꯠ ꯆꯦꯟꯖꯀꯤ ꯍꯧꯖꯤꯛ ꯒ꯭ꯔꯤꯟ ꯍꯥꯎꯁ ꯒ꯭ꯌꯥꯁ ꯍꯥꯏꯅꯔꯤꯕꯁꯤ ꯃꯁꯤꯅ ꯍꯦꯟꯒꯠꯍꯜꯂꯀꯥꯟꯗ ꯁꯥꯕ ꯌꯥꯝ ꯍꯦꯟꯒꯠꯍꯜꯂꯛꯄ ꯑꯩꯈꯣꯏꯗ꯫ ꯅꯥꯀꯜ ꯑꯃꯔꯣꯝꯗ, ꯊꯧꯔꯝ ꯑꯗꯨꯒ ꯃꯔꯤ ꯂꯩꯅꯅ ꯐꯣꯔꯦꯁ ꯑꯦꯟ ꯑꯦꯟꯚꯥꯏꯔꯟꯃꯦꯟꯠꯀꯤ ꯁ꯭ꯄꯦꯁꯤꯌꯦꯜ ꯁꯦꯀ꯭ꯔꯦꯇꯔꯤ R.K. ꯑꯃꯔꯖꯤꯠꯅ ꯐꯣꯡꯗꯣꯔꯛꯄꯗ, ꯂꯝꯗꯝ ꯑꯁꯤꯗ ꯂꯩꯔꯤꯕ ꯒꯚꯔꯟꯃꯦꯟꯠ ꯁꯦꯛꯇꯔꯗꯒꯤ ꯍꯧꯔꯒ ꯁꯦꯛꯁꯟ ꯈꯨꯗꯤꯡꯃꯛꯇ ꯂꯩꯔꯤꯕ ꯃꯤꯄꯨꯝ ꯈꯨꯗꯤꯡꯃꯛꯅ ꯄ꯭ꯂꯥꯁꯇꯤꯛ ꯄꯣꯂꯨꯁꯟ ꯑꯁꯤ ꯂꯣꯏꯁꯤꯟꯅꯕ ꯊꯧꯗꯥꯡ ꯂꯧꯐꯝ ꯊꯣꯛꯏ꯫ ꯃꯔꯨꯑꯣꯏꯅ ꯈꯨꯟꯅꯥꯏ ꯑꯁꯤꯗ ꯈꯛ ꯅꯠꯇꯅ ꯃꯥꯂꯦꯝꯒꯤ ꯑꯣꯏꯅ ꯄ꯭ꯂꯥꯁꯇꯤꯛ ꯄꯣꯂꯨꯁꯟ ꯑꯁꯤ ꯂꯣꯏꯁꯤꯟꯈꯤꯅꯕ ꯋꯥꯈꯜꯂꯣꯟꯗ ꯉꯁꯤ ꯃꯥꯔꯥꯊꯟ ꯑꯁꯤ ꯁꯤꯟꯖꯕꯅꯤ꯫ ꯄ꯭ꯂꯥꯁꯇꯤꯛꯁꯤꯡꯒꯤ ꯃꯔꯛꯇ ꯃꯔꯨꯑꯣꯏꯅ ꯃꯥꯏꯀ꯭ꯔꯣ ꯄ꯭ꯂꯥꯁꯇꯤꯛꯁꯤꯡ ꯑꯁꯤ ꯑꯩꯈꯣꯏꯅ ꯊꯤꯡꯍꯧꯕ ꯑꯃꯗꯤ ꯄ꯭ꯂꯥꯁꯇꯤꯛꯀꯤ ꯄ꯭ꯔꯣꯄꯔ ꯃꯦꯅꯦꯖꯃꯦꯟꯠ ꯇꯧꯕ ꯆꯪꯏ꯫ ꯃꯇꯝ ꯆꯥꯅ ꯄ꯭ꯂꯥꯁꯇꯤꯛꯅ ꯄꯤꯔꯤꯕ ꯑꯃꯥꯡꯕꯁꯤꯡ ꯑꯁꯤ ꯈꯪꯗꯣꯛꯇꯨꯅ ꯄ꯭ꯔꯣꯄꯔ ꯃꯦꯅꯦꯖꯃꯦꯟꯠ ꯇꯧꯍꯧꯗ꯭ꯔꯕꯗꯤ ꯑꯩꯈꯣꯏꯒꯤ ꯑꯦꯟꯚꯥꯏꯔꯟꯃꯦꯟꯠ ꯏꯀꯣꯁꯤꯁꯇꯦꯝꯗ ꯑꯆꯧꯕ ꯑꯃꯥꯡꯕ ꯑꯃ ꯂꯥꯛꯀꯅꯤ꯫ ꯑꯦꯟꯚꯥꯏꯔꯟꯃꯦꯟꯠ ꯑꯁꯤ ꯀꯟꯅꯅꯕ ꯑꯃꯗꯤ ꯄ꯭ꯂꯥꯁꯇꯤꯛꯀꯤ ꯄꯣꯂꯨꯁꯟ ꯑꯁꯤ ꯂꯣꯏꯁꯤꯟꯅꯕ ꯃꯤꯌꯥꯝꯗ ꯑꯦꯋꯦꯔꯅꯦꯁ ꯄꯤꯕ ꯑꯣꯏꯅ ꯉꯁꯤ ꯃꯥꯔꯥꯊꯟ ꯑꯁꯤ ꯄꯥꯡꯊꯣꯛꯄꯅꯤ ꯍꯥꯏꯅ ꯃꯈꯥ ꯇꯥꯈꯤ꯫ ꯄ꯭ꯂꯥꯁꯇꯤꯛ ꯄꯣꯂꯨꯁꯟ ꯍꯥꯏꯕ ꯍꯟꯗꯛꯀꯤ ꯆꯍꯤꯒꯤꯁꯦ, ꯁꯤꯗꯩꯁꯤꯗ ꯉꯁꯤ ꯑꯩꯈꯣꯏꯒꯤ ꯗꯥꯏꯔꯦꯛꯇꯣꯔꯦꯠꯅ ꯑꯩꯈꯣꯏꯒꯤ ꯑꯦꯝꯐꯦꯁꯤꯁ ꯄꯤꯖꯅꯤꯡꯕꯁꯦ, ꯄ꯭ꯂꯥꯁꯇꯤꯛ ꯄꯣꯂꯨꯁꯟꯁꯤ ꯑꯦꯟ ꯇꯧꯕ, ꯍꯥꯏꯗꯤ ꯔꯤꯗ꯭ꯌꯨꯁ ꯇꯧꯕ ꯅꯠꯇ꯭ꯔꯒ ꯄ꯭ꯂꯥꯁꯇꯤꯛ ꯄꯣꯂꯨꯁꯟ ꯂꯩꯍꯟꯗꯕ ꯍꯥꯏꯕꯁꯦ, ꯃꯁꯤ ꯑꯩꯈꯣꯏꯒꯤ ꯄ꯭ꯔꯖꯥ, ꯀꯝꯃ꯭ꯌꯨꯅꯤꯇꯤ, ꯏꯟꯗꯤꯕꯤꯖꯨꯋꯦꯜꯁꯤꯡ, ꯑꯗꯩ ꯒꯣꯔꯃꯦꯟ ꯗꯤꯄꯥꯔꯠꯃꯦꯟꯁꯤꯡ, ꯒꯣꯔꯃꯦꯟ ꯑꯦꯖ ꯑꯦ ꯍꯣꯜ ꯍꯥꯏꯇꯥꯔꯦꯅꯦ, ꯑꯗꯒꯤ ꯀꯝꯃ꯭ꯌꯨꯅꯤꯇꯤ ꯑꯦꯖ ꯑꯦ ꯍꯣꯜ ꯃꯌꯥꯝꯁꯦ ꯑꯦꯛꯇꯤꯚꯂꯤ ꯄꯥꯔꯇꯤꯁꯤꯄꯦꯁꯟ ꯇꯧꯕ ꯑꯃ ꯗꯔꯀꯥꯔ ꯂꯩ ꯍꯥꯏꯕꯒꯤ ꯋꯥꯈꯜꯂꯣꯟꯗꯣ, ꯑꯗꯣ ꯑꯩꯈꯣꯏꯒꯤ Directorate of Environment and Climate Changeꯅ ꯄꯤꯖꯅꯤꯡꯕꯒꯤ ꯑꯩꯈꯣꯏ ꯁꯤꯟꯖꯕꯅꯤ ꯍꯥꯏꯕꯗꯨ ꯊꯝꯖꯅꯤꯡꯉꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ ꯂꯧꯃꯤꯟꯅꯁꯤ꯫ ꯑꯩꯍꯥꯛꯅ ꯇꯥꯏꯕꯪ ꯈꯣꯡꯗꯥꯖꯔꯛꯈꯤꯕꯁꯤ ꯀꯨꯝꯖꯥ 1970, 1970, ꯃꯥꯔꯆꯀꯤ 28, ꯂꯝꯇꯥꯒꯤꯅ 21ꯅꯤ ꯄꯥꯟꯕ ꯊꯥꯡꯖ ꯅꯨꯃꯤꯠꯀꯤ ꯑꯌꯨꯛ ꯄꯨꯡ 9ꯗ ꯑꯩꯍꯥꯛ ꯇꯥꯏꯕꯪ ꯐꯥꯎꯔꯛꯈꯤ꯫ ꯂꯣꯜ ꯂꯩꯖꯕ, ꯐꯤꯖꯦꯠ ꯂꯩꯖꯕ, ꯂꯥꯏꯅꯤꯡ ꯂꯩꯖꯕ ꯃꯩꯇꯩ ꯐꯨꯔꯨꯞꯁꯦ ꯑꯃꯨꯛꯇꯗꯤ ꯅꯤꯡꯈꯥ ꯇꯝꯅ ꯂꯥꯏꯅꯤꯡ ꯃꯤꯈꯥ ꯄꯣꯟꯗꯕꯁꯨ ꯑꯣꯏꯔꯁꯤ꯫ Board of Secondary Education Manipur, Babupara, appeal. Board of Secondary Education ꯃꯅꯤꯄꯨꯔꯅ ꯂꯧꯕ High School Leaving Certificate Compartmental Special Examination ꯏꯪ 2025 ꯑꯁꯤ ꯃꯅꯤꯄꯨꯔꯒꯤ ꯗꯤꯁꯇ꯭ꯔꯤꯛ ꯑꯌꯥꯝꯕꯗ ꯖꯨꯟ 30, ꯏꯪ 2025ꯗꯒꯤ ꯖꯨꯂꯥꯏ 7, ꯏꯪ 2025 ꯐꯥꯎꯕꯗ ꯄꯥꯡꯊꯣꯛꯆꯔꯒꯅꯤ꯫ ꯃꯔꯝ ꯑꯗꯨꯅ ꯍꯥꯏꯔꯤꯕ ꯃꯇꯝ ꯖꯨꯟ 30, ꯏꯪ 2025ꯗꯒꯤ ꯖꯨꯂꯥꯏ 7, ꯏꯪ 2025 ꯑꯁꯤꯗ ꯕꯟꯗ, ꯕ꯭ꯂꯣꯀꯦꯗ, ꯁ꯭ꯇ꯭ꯔꯥꯏꯛ ꯑꯃꯗꯤ ꯃꯈꯜ ꯑꯃꯠꯇꯒꯤ ꯑꯦꯖꯤꯇꯦꯁꯟ ꯇꯧꯕꯤꯗꯅꯕ ꯑꯥꯄꯤꯜ ꯇꯧꯖꯔꯤ꯫ ꯑꯦꯛꯖꯥꯃꯤꯅꯦꯁꯟ ꯑꯁꯤꯗ ꯊꯥꯕꯤꯒꯗꯧꯔꯤꯕ ꯀꯦꯟꯗꯤꯗꯦꯠꯁꯤꯡꯗꯁꯨ ꯃꯥꯏ ꯄꯥꯛꯄ ꯑꯣꯏꯔꯁꯅꯨ ꯍꯥꯏꯅ ꯍꯥꯏꯖꯔꯤ꯫ ꯍꯥꯏꯖꯔꯤꯕ ꯑꯦꯁ ꯖꯤꯇꯦꯂꯥꯜ ꯁꯔꯃ, ꯁꯦꯀ꯭ꯔꯦꯇꯔꯤ꯫ ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯃꯈꯥ ꯇꯥꯕ ꯄꯥꯎꯁꯤꯡ ꯑꯃꯨꯛ ꯄꯤꯖꯔꯤ꯫ ꯐꯦꯗꯔꯦꯜ ꯁ꯭ꯇꯨꯗꯦꯟꯠꯁ ꯑꯣꯔꯒꯅꯥꯏꯖꯦꯁꯟ ꯀꯪꯂꯩꯄꯥꯛꯅ ꯁꯤꯟꯗꯨꯅ ꯕꯤꯠ ꯄ꯭ꯂꯥꯁꯇꯤꯛ ꯄꯣꯂꯨꯁꯟ ꯍꯥꯏꯕ ꯍꯤꯔꯝꯗ ꯋꯥꯔꯜꯗ ꯑꯦꯟꯚꯥꯏꯔꯟꯃꯦꯟꯠ ꯗꯦ ꯏꯪ 2025ꯒ ꯃꯔꯤ ꯂꯩꯅꯅ ꯄꯥꯡꯊꯣꯛꯈꯤꯕ ꯊꯔꯗ ꯁ꯭ꯇꯦꯠ ꯂꯦꯚꯦꯜ ꯄꯦꯟꯇꯤꯡ ꯀꯝꯄꯤꯇꯤꯁꯟꯗ ꯃꯀꯣꯛ ꯃꯊꯪ ꯇꯥꯔꯛꯈ꯭ꯔꯕ ꯃꯍꯩꯔꯣꯏꯁꯤꯡꯒꯤ ꯃꯅꯥ ꯃꯊꯨꯝ ꯌꯦꯟꯊꯣꯛꯄꯒꯤ ꯊꯧꯔꯝ ꯉꯁꯤ ꯃꯅꯤꯄꯨꯔ ꯄ꯭ꯔꯦꯁ ꯀ꯭ꯂꯕꯀꯤ ꯊꯥꯡꯖꯤꯡ ꯍꯣꯜꯗ ꯄꯥꯡꯊꯣꯛꯈ꯭ꯔꯦ꯫ ꯊꯥ ꯑꯁꯤꯒꯤ 22ꯗ ꯙꯅꯃꯟꯖꯨꯔꯤ ꯌꯨꯅꯤꯚꯔꯁꯤꯇꯤꯒꯤ ꯑꯣꯗꯤꯇꯣꯔꯤꯌꯝ ꯍꯣꯜꯗ ꯄꯥꯡꯊꯣꯛꯈꯤꯕ ꯄꯦꯟꯇꯤꯡ ꯀꯝꯄꯤꯇꯤꯁꯟ ꯑꯗꯨꯒꯤ ꯃꯅꯥ ꯃꯊꯨꯝ ꯌꯦꯟꯊꯣꯛꯄꯒꯤ ꯊꯧꯔꯝ ꯑꯗꯨꯗ DM college of teacher ꯑꯦꯖꯨꯀꯦꯁꯟꯒꯤ principal in-charge doctor Konika Khuraijam, DM college of ꯁꯥꯏꯟꯁꯀꯤ ꯗꯤꯄꯥꯔꯠꯃꯦꯟꯠ ꯑꯣꯐ ꯑꯦꯟꯚꯥꯏꯔꯟꯃꯦꯟꯇꯦꯜ ꯁꯥꯏꯟꯁꯀꯤ Associate Professor, Head of Department Doctor Naorem ꯁꯔꯤꯇꯥ ꯑꯃꯗꯤ ꯐꯦꯁꯣꯛꯀꯤ ꯄ꯭ꯔꯦꯁꯤꯗꯦꯟꯠ ꯀꯥꯡꯒꯨꯖꯝ ꯑꯃꯔꯖꯤꯠꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ DM college of teacher ꯑꯦꯖꯨꯀꯦꯁꯟꯒꯤ ꯄ꯭ꯔꯤꯟꯁꯤꯄꯥꯜ in-charge doctor Konika ꯈꯨꯔꯥꯏꯖꯝꯅ high, world environment ꯗꯦꯒꯤ ꯊꯧꯔꯝ ꯖꯨꯟ 5ꯗ ꯃꯤꯌꯥꯝꯅ ꯄꯥꯂꯟ ꯇꯧꯅꯈ꯭ꯔꯕꯁꯨ ꯐꯦꯁꯣꯛꯅ ꯁꯤꯟꯗꯨꯅ ꯃꯍꯩꯔꯣꯏꯁꯤꯡꯗ ꯄ꯭ꯂꯥꯁꯇꯤꯛꯇꯒꯤ ꯊꯣꯔꯛꯄ ꯄꯣꯂꯨꯁꯟ ꯀꯔꯝꯅ ꯊꯤꯡꯒꯅꯤ ꯍꯥꯏꯕꯁꯤꯗ ꯃꯍꯩꯔꯣꯏꯁꯤꯡꯒꯤ ꯑꯣꯏꯕ ꯄꯦꯟꯇꯤꯡ ꯀꯝꯄꯤꯇꯤꯁꯟ ꯑꯃ ꯁꯤꯟꯗꯨꯅ ꯇꯨꯡꯒꯤ ꯌꯨꯝꯕꯤ ꯑꯣꯏꯔꯛꯀꯗꯧꯔꯤꯕ ꯃꯍꯩꯔꯣꯏꯁꯤꯡꯗ ꯄ꯭ꯂꯥꯁꯇꯤꯛ ꯁꯤꯖꯤꯟꯅꯕꯒꯤ ꯑꯃꯥꯡꯕꯁꯤꯡ ꯈꯪꯍꯟꯕ ꯑꯁꯤꯃꯛ ꯊꯥꯒꯠꯂꯤ꯫ ꯃꯁꯤꯗ ꯅꯠꯇꯅ ꯄꯤꯛꯂꯤꯕ ꯃꯍꯩꯔꯣꯏꯁꯤꯡꯅꯁꯨ ꯄ꯭ꯂꯥꯁꯇꯤꯛꯅ ꯑꯩꯈꯣꯏꯗ ꯄꯤꯔꯤꯕ ꯑꯃꯥꯡꯕꯁꯤꯡꯒꯤ ꯃꯇꯥꯡꯗ ꯌꯦꯡꯕꯗ ꯅꯨꯡꯉꯥꯏꯔꯕ ꯂꯥꯏ ꯀꯌꯥ ꯌꯦꯛꯂꯛꯄ ꯑꯁꯤꯃꯛ ꯅꯨꯡꯉꯥꯏꯕ ꯐꯥꯎꯏ꯫ ꯄ꯭ꯂꯥꯁꯇꯤꯛ ꯄꯣꯂꯨꯁꯟꯅ ꯃꯤꯑꯣꯏꯕꯗ ꯄꯤꯔꯤꯕ ꯑꯋꯥꯕꯁꯤꯡ ꯑꯁꯤ ꯑꯩꯈꯣꯏ ꯄꯨꯟꯅ ꯃꯁꯤꯗꯒꯤ ꯉꯥꯛꯊꯣꯛꯅꯕ ꯍꯣꯠꯅꯕ ꯃꯊꯧ ꯇꯥꯏ꯫ ꯃꯁꯤꯗ ꯅꯠꯇꯅ ꯂꯝꯗꯝ ꯑꯁꯤꯗ ꯂꯩꯔꯤꯕ ꯁ꯭ꯀꯨꯜ ꯀꯣꯂꯦꯖꯁꯤꯡꯗꯁꯨ ꯄ꯭ꯂꯥꯁꯇꯤꯛ ꯁꯤꯖꯤꯟꯅꯕꯒꯤ ꯑꯃꯥꯡ ꯃꯥꯡꯕ ꯑꯃꯗꯤ ꯃꯁꯤꯅ ꯄꯤꯔꯤꯕ ꯃꯍꯧꯁꯥꯒꯤ ꯑꯍꯣꯡꯕ ꯑꯗꯨꯒꯤ ꯃꯔꯝꯗ ꯈꯪꯍꯟꯅꯕ ꯍꯣꯠꯅꯃꯤꯟꯅꯁꯤ꯫ ꯄ꯭ꯂꯥꯁꯇꯤꯛ ꯑꯁꯤ ꯑꯩꯈꯣꯏ ꯃꯤꯑꯣꯏꯕꯅ ꯅꯣꯡꯃꯗ ꯁꯤꯖꯤꯟꯅꯗ꯭ꯔꯕ ꯌꯥꯗ꯭ꯔꯕ ꯄꯣꯠꯂꯝ ꯑꯃꯒꯨꯝ ꯁꯤꯖꯤꯟꯅꯔꯤ꯫ ꯃꯁꯤꯗ ꯀꯔꯝꯕ ꯄ꯭ꯂꯥꯁꯇꯤꯛꯁꯤꯡ ꯑꯩꯈꯣꯏꯅ ꯁꯤꯖꯤꯟꯅꯕ ꯂꯣꯏꯔꯕ ꯃꯇꯨꯡ ꯀꯔꯝꯕ ꯃꯐꯝꯗ ꯍꯨꯟꯗꯣꯛꯀꯅꯤ ꯑꯃꯗꯤ ꯂꯝꯗꯝ ꯑꯁꯤꯗꯒꯤ ꯁꯤꯡꯒꯜ ꯌꯨꯁ ꯄ꯭ꯂꯥꯁꯇꯤꯛ ꯑꯁꯤ ꯃꯄꯨꯡ ꯐꯥꯅ ꯃꯨꯠꯊꯠꯀꯅꯤ ꯍꯥꯏꯕꯁꯤ ꯑꯩꯈꯣꯏ ꯄꯨꯟꯅ ꯈꯟꯊꯃꯤꯟꯅꯕ ꯇꯉꯥꯏ ꯐꯗꯦ ꯍꯥꯏꯅꯁꯨ ꯐꯣꯡꯗꯣꯛꯈꯤ꯫ ꯄꯦꯔꯦꯟꯠꯁꯤꯡ ꯑꯃꯗꯤ ꯁ꯭ꯀꯨꯜꯒꯤ ꯑꯣꯖꯥꯁꯤꯡꯁꯤꯅ ꯑꯉꯥꯡꯁꯤꯡꯁꯤꯗ ꯅꯣꯏ ꯄꯦꯟꯇꯤꯡ ꯀꯣꯝꯄꯤꯇꯤꯁꯟ ꯑꯃ ꯆꯠꯀꯗꯧꯔꯤ, ꯃꯁꯤꯒꯤ ꯊꯤꯝꯁꯤꯅ ꯕꯤꯠ ꯄ꯭ꯂꯥꯁꯇꯤꯛ ꯄꯣꯂꯨꯁꯟꯅꯤ꯫ ꯄ꯭ꯂꯥꯁꯇꯤꯛ ꯄꯣꯂꯨꯁꯟ ꯍꯥꯏꯕꯁꯤꯗꯤ ꯑꯩꯈꯣꯏꯅ ꯁꯤꯖꯤꯟꯅꯔꯤꯕ ꯄ꯭ꯂꯥꯁꯇꯤꯛ ꯃꯌꯥꯝꯁꯤꯅ ꯄꯣꯂꯨꯇꯦꯗ ꯑꯣꯏꯔꯛꯂꯕ ꯃꯇꯝꯗ ꯑꯩꯈꯣꯏꯗ ꯑꯀꯥꯏꯕ ꯄꯤꯔꯛꯄ ꯀꯌꯥ ꯑꯗꯣ ꯑꯩꯈꯣꯏꯅ ꯄꯦꯟꯇꯤꯡꯒꯤ ꯐꯣꯔꯝꯗ, ꯗ꯭ꯔꯣꯌꯤꯡꯒꯤ ꯐꯣꯔꯝꯗ ꯐꯣꯡꯗꯣꯛꯀꯗꯧꯔꯤꯕꯅꯤ ꯍꯥꯏꯗꯅ ꯌꯥꯝꯅ ꯁꯨꯒꯥꯏꯅ ꯇꯥꯛꯄꯤꯔꯝꯒꯅꯤ ꯍꯥꯏꯕ ꯑꯆꯦꯠꯄ ꯊꯥꯖꯕ ꯊꯝꯖꯩ꯫ ꯑꯣꯛ ꯂꯣꯏꯕ ꯐꯥꯔꯃꯔꯁꯤꯡꯒꯤ ꯑꯣꯏꯕ ꯋꯥꯟ ꯗꯦ ꯑꯦꯅꯨꯋꯦꯜ ꯒꯦꯠ ꯇꯨꯒꯦꯗꯔꯒꯤ ꯊꯧꯔꯝ ꯑꯃ ꯁꯟꯖꯦꯟꯊꯣꯡꯗ ꯂꯩꯕ ꯚꯦꯇꯔꯤꯅꯔꯤ ꯗꯤꯄꯥꯔꯠꯃꯦꯟꯠꯀꯤ ꯐꯥꯔꯃꯔꯁ ꯇ꯭ꯔꯦꯅꯤꯡ ꯁꯦꯟꯇꯔꯗ ꯄꯥꯡꯊꯣꯛꯈ꯭ꯔꯦ꯫ Veterinary and Animal Husbandry Departmentꯀꯤ secretary Michael ꯑꯆꯣꯝꯅ ꯑꯣꯛ ꯂꯣꯏꯕ ꯃꯇꯝꯗ ꯊꯦꯡꯅꯕ ꯈꯨꯗꯣꯡꯆꯥꯗꯕꯁꯤꯡ ꯑꯃꯗꯤ ꯗꯤꯄꯥꯔꯠꯃꯦꯟꯠꯀꯤ ꯃꯥꯏꯀꯩꯗꯒꯤ ꯃꯇꯝ ꯃꯇꯝꯒꯤ ꯄꯥꯏꯈꯠꯂꯛꯄ ꯊꯕꯛꯁꯤꯡꯒꯤ ꯃꯇꯥꯡꯗ ꯋꯥꯐꯝ ꯀꯌꯥ ꯐꯣꯡꯗꯣꯛꯈ꯭ꯔꯦ꯫ Manipur Progressive Pig Farmers Associationꯅ ꯁꯤꯟꯗꯨꯅ ꯄꯥꯡꯊꯣꯛꯈꯤꯕ ꯊꯧꯔꯝ ꯑꯗꯨꯒ ꯃꯔꯤ ꯂꯩꯅꯅ Veterinary and Animal Husbandry Departmentꯀꯤ secretary Michael ꯑꯆꯣꯝꯅ ꯐꯣꯡꯗꯣꯔꯛꯄꯗ, ꯑꯣꯛ ꯂꯣꯏꯕ ꯃꯇꯝꯗ ꯑꯩꯈꯣꯏꯅ ꯌꯥꯝꯅ ꯆꯦꯛꯁꯤꯟꯕ ꯃꯊꯧ ꯇꯥꯏ꯫ ꯀꯨꯝꯒꯤ ꯂꯥꯏꯆꯠ ꯂꯥꯛꯇꯨꯅ ꯑꯣꯛ ꯁꯤꯕ ꯅꯥꯕ ꯊꯣꯔꯛꯄꯗꯤ ꯃꯍꯧꯁꯥꯅꯤ꯫ ꯑꯗꯨꯝ ꯑꯣꯏꯅꯃꯛ, ꯂꯝꯗꯝ ꯑꯁꯤꯗ ꯑꯣꯛ ꯆꯥꯕꯒꯤ ꯆꯥꯡ ꯑꯁꯤ ꯑꯗꯨꯛꯀꯤ ꯃꯇꯤꯛ ꯌꯥꯝꯃꯤ꯫ ꯃꯔꯝ ꯑꯗꯨꯅ ꯃꯄꯥꯟ ꯂꯝꯗꯒꯤ ꯑꯣꯛ ꯂꯩꯗꯨꯅ ꯂꯝꯗꯝ ꯑꯁꯤꯒꯤ ꯃꯤꯌꯥꯝꯅ ꯆꯥꯅꯔꯤꯕ ꯑꯁꯤ ꯊꯤꯡꯅꯕ ꯍꯣꯠꯅꯕꯗ ꯑꯣꯛ ꯂꯣꯏꯔꯤꯕ ꯃꯤꯑꯣꯏꯁꯤꯡꯅ ꯀ꯭ꯂꯁꯇꯔ ꯅꯠꯇ꯭ꯔꯒ ꯑꯦꯁꯣꯁꯤꯌꯦꯁꯟ ꯑꯃ ꯁꯦꯝꯗꯨꯅ ꯑꯣꯛ ꯂꯣꯏꯕꯗ ꯊꯦꯡꯅꯔꯤꯕ ꯈꯨꯗꯣꯡꯊꯤꯕ ꯀꯌꯥ ꯑꯗꯨ ꯇꯥꯊꯣꯛ ꯇꯥꯁꯤꯟ ꯇꯧꯅꯕꯗ ꯅꯠꯇꯅ ꯃꯔꯤ ꯂꯩꯅꯕ ꯗꯤꯄꯥꯔꯠꯃꯦꯟꯠꯁꯤꯡꯗ ꯃꯁꯤꯒꯤ ꯀꯥꯟꯅꯕ ꯑꯃꯗꯤ ꯈꯨꯗꯣꯡꯆꯥꯗꯕ ꯀꯌꯥ ꯑꯗꯨ ꯊꯦꯡꯅꯅꯕ ꯍꯣꯠꯅꯕ ꯐꯩ꯫ ꯂꯣꯏꯅꯅ ꯗꯤꯄꯥꯔꯠꯃꯦꯟꯠꯀꯤ ꯃꯥꯏꯀꯩꯗꯒꯤꯁꯨ ꯑꯣꯛ ꯂꯣꯏꯔꯤꯕ ꯃꯤꯑꯣꯏꯁꯤꯡꯅ ꯊꯦꯡꯅꯔꯤꯕ ꯑꯋꯥꯕꯁꯤꯡ ꯑꯗꯨꯒꯤ ꯈꯟꯗꯨꯅ ꯃꯇꯝ ꯃꯇꯝꯒꯤ ꯑꯣꯏꯕ ꯀꯔꯤ ꯀꯔꯤ ꯊꯧꯗꯥꯡ ꯂꯧꯈꯠꯄ ꯌꯥꯕꯒꯦ ꯍꯥꯏꯕꯗꯨꯁꯨ ꯂꯧꯈꯠꯅꯕ ꯍꯣꯠꯅꯔꯤ ꯑꯃꯗꯤ ꯐꯥꯔꯃꯔꯁꯤꯡꯅꯁꯨ ꯅꯈꯣꯏ ꯅꯈꯣꯏꯒꯤ ꯑꯣꯏꯕ ꯈꯨꯗꯣꯡꯆꯥꯗꯕꯁꯤꯡ ꯑꯗꯨ ꯃꯔꯤ ꯂꯩꯅꯕꯁꯤꯡꯒ ꯎꯅꯗꯨꯅ ꯀꯔꯤ ꯇꯧꯕ ꯌꯥꯕꯒꯦ ꯍꯥꯏꯕꯗꯨ ꯇꯥꯟꯅꯕꯤꯌꯨ ꯍꯥꯏꯅꯁꯨ ꯐꯣꯡꯗꯣꯛꯈꯤ꯫ ꯃꯤꯠ ꯄ꯭ꯔꯣꯁꯦꯁꯤꯡ ꯇꯧꯔꯒ ꯁꯦ ꯑꯩꯈꯣꯏꯅ ꯐ꯭ꯔꯣꯖꯟꯒ ꯆꯥꯔꯤꯁꯦ, ꯅꯣꯏꯒꯤ ꯃꯔꯛꯇꯒꯤ ꯑꯦꯟꯇꯔꯄ꯭ꯔꯤꯅꯔꯁꯤꯞ ꯈꯔ ꯆꯥꯎꯅ ꯇꯧꯕ ꯉꯝꯕ, ꯑꯩ ꯌꯥꯝ ꯃꯨꯟꯅꯗꯤ ꯈꯪꯗꯦ꯫ ꯑꯩꯒꯤ ꯂꯩꯀꯥꯏꯗꯒꯤ ꯏꯅꯥꯎ ꯙ꯭ꯔꯨꯕ ꯑꯗꯨꯝ ꯆꯥꯎꯅ ꯇꯧꯕꯤꯀꯣ, ꯌꯥꯝ ꯐꯖꯅ ꯑꯦꯟꯇꯔꯄ꯭ꯔꯤꯅꯔꯁꯤꯞ ꯑꯣꯏꯅ꯫ ꯉꯁꯥꯏꯒꯤ Prime Minister Formalisation of Micro Industry ꯑꯅ ꯑꯃ ꯂꯩꯕꯅꯦ, ꯑꯗꯨꯗꯁꯨ ꯑꯃꯨꯛ ꯃꯤꯠ ꯄ꯭ꯔꯣꯁꯦꯁꯤꯡꯒꯁꯤ ꯏꯟꯀ꯭ꯂꯨꯗ ꯇꯧꯕꯅꯦꯀꯣ, ꯁꯕꯁꯤꯗꯤ ꯄꯤꯕꯅꯦ꯫ ꯑꯗꯨꯃꯥꯏꯅ ꯇꯧꯔꯒ ꯀ꯭ꯂꯁꯇꯔ ꯅꯣꯏ ꯒ꯭ꯔꯨꯞ ꯁꯦꯝꯃꯒ, ꯀ꯭ꯂꯁꯇꯔ ꯑꯃ ꯅꯠꯇ꯭ꯔꯒ ꯆꯦꯟ ꯑꯃ ꯁꯦꯝꯃꯒ, ꯍꯥꯏꯗꯤ ꯁꯥꯗꯨ ꯈꯛꯇꯪ ꯂꯣꯏꯕꯗꯨꯒꯤ ꯃꯊꯛꯇ ꯄ꯭ꯔꯣꯁꯦꯁꯤꯡ ꯐ꯭ꯔꯣꯖꯟꯒ ꯂꯩꯔꯒ ꯃꯄꯥꯟꯗꯒꯤ ꯁꯤꯗ ꯂꯥꯛꯏꯁꯦ ꯑꯩꯈꯣꯏꯅ ꯁꯤꯗ ꯄꯨꯊꯣꯛꯆꯔꯗꯤ ꯑꯩꯈꯣꯏꯅ ꯑꯣꯏꯅ ꯃꯄꯥꯟꯗ ꯊꯥꯗꯣꯛꯅꯕ ꯍꯣꯠꯅꯒꯗꯕꯅꯦꯕ꯫ Universal Friendship Organisation Western Headquarter Number 6 ꯁꯂꯥꯝꯈꯨꯜ ꯂꯪꯀꯥ ꯍꯣꯖꯥꯏ ꯑꯁꯥꯝꯒꯤ ꯃꯅꯨꯡ ꯆꯟꯅ ꯂꯩꯕ ꯃꯩꯇꯩ ꯍꯨꯌꯦꯟ ꯂꯥꯂꯣꯡ ꯁꯤꯟꯇꯝ ꯁꯪꯂꯦꯟ ꯁꯦꯟꯇ꯭ꯔꯦꯜ ꯑꯦꯀꯥꯗꯃꯤ UFO Bishnupur ꯍꯣꯖꯥꯏ ꯑꯁꯥꯝꯒꯤ 23ꯁꯨꯕ ꯔꯥꯏꯖꯤꯡ ꯗꯦꯒꯤ ꯊꯧꯔꯝ ꯉꯁꯤ ꯕ꯭ꯔꯥꯟꯆ ꯑꯁꯤꯒꯤ ꯁꯪꯂꯦꯟꯗ ꯄꯥꯡꯊꯣꯛꯈ꯭ꯔꯦ꯫ ꯊꯧꯔꯝ ꯑꯗꯨꯒꯤ ꯃꯅꯨꯡ ꯆꯟꯅ ꯌꯨꯅꯤꯇꯤ ꯑꯣꯐ ꯃꯩꯇꯩ ꯁꯣꯁꯥꯏꯇꯤ ꯍꯣꯖꯥꯏ ꯑꯁꯥꯝꯒꯤ ꯄ꯭ꯔꯦꯁꯤꯗꯦꯟꯠ ꯃꯩꯇ꯭ꯔꯝ ꯃꯍꯦꯟꯗ꯭ꯔꯅ ꯏꯕꯨꯙꯧ ꯄꯥꯈꯪꯕ ꯌꯦꯛꯄ ꯃꯥꯂꯦꯝꯒꯤ ꯐꯤꯔꯥꯜ ꯆꯤꯡꯈꯠꯄꯒ ꯂꯣꯏꯅꯅ UFOꯒꯤ ꯃꯦꯝꯕꯔꯁꯤꯡꯅ ꯐꯤꯔꯥꯜꯒꯤ ꯃꯐꯝꯗ ꯁꯦꯂꯨꯠ ꯄꯤꯗꯨꯅ ꯏꯀꯥꯏ ꯈꯨꯝꯅꯕꯁꯨ ꯎꯠꯈꯤ꯫ ꯉꯁꯤꯒꯤ ꯊꯧꯔꯝ ꯑꯗꯨꯗ ꯑꯁꯥꯝ ꯍꯣꯖꯥꯏꯒꯤ ꯏꯃꯥ ꯏꯕꯦꯜꯁꯤꯡ, UFOꯒꯤ ꯊꯥꯡ ꯇꯥ ꯏꯟꯁꯇ꯭ꯔꯛꯇꯔ ꯁꯦꯟꯖꯝ ꯕꯤꯔꯦꯟ ꯑꯃꯗꯤ ꯃꯅꯤꯄꯨꯔ ꯌꯥꯎꯅ ꯑꯁꯥꯝꯒꯤ ꯇꯣꯉꯥꯟ ꯇꯣꯉꯥꯟꯕ ꯃꯐꯝꯁꯤꯡꯗꯒꯤ ꯂꯥꯛꯄ UFOꯒꯤ ꯃꯦꯝꯕꯔꯁꯤꯡꯅꯁꯨ ꯁꯔꯨꯛ ꯌꯥꯈꯤ꯫ ꯎꯈ꯭ꯔꯨꯜ ꯗꯤꯁꯇ꯭ꯔꯤꯛꯇ ꯀꯨꯀꯤꯅ ꯇꯥꯡꯈꯨꯜ ꯀꯝꯃ꯭ꯌꯨꯅꯤꯇꯤꯁꯤꯡꯕꯨ ꯐꯨꯕ, ꯊ꯭ꯔꯦꯠ ꯇꯧꯕꯁꯤ ꯖꯨꯟ 26ꯀꯤ ꯑꯁꯤꯅ ꯑꯍꯥꯟꯕ ꯅꯠꯇꯦ, ꯑꯀꯟꯕ ꯃꯑꯣꯡꯗ ꯀꯟꯗꯦꯝ ꯇꯧꯏ ꯍꯥꯏꯅ ꯐꯦꯗꯔꯦꯁꯟ ꯑꯣꯐ ꯍꯥꯎꯃꯤꯅ ꯊꯥꯗꯣꯔꯛꯄ ꯆꯦꯔꯣꯜꯗ ꯊꯝꯂꯛꯂꯤ꯫ ꯅꯦꯁꯅꯦꯜ ꯍꯥꯏꯋꯦ ꯏꯝꯐꯥꯜ ꯎꯈ꯭ꯔꯨꯜ ꯂꯝꯕꯤꯗ ꯄꯦꯁꯦꯟꯖꯔ ꯄꯨꯕ ꯒꯥꯔꯤ ꯑꯃꯗ ꯀꯨꯀꯤꯁꯤꯡꯅ ꯗ꯭ꯔꯥꯏꯚꯔ ꯑꯃꯗꯤ ꯄꯦꯁꯦꯟꯖꯔ ꯇꯥꯡꯈꯨꯜ ꯅꯨꯄꯤ ꯑꯃꯕꯨ ꯑꯁꯣꯛ ꯑꯄꯟ ꯅꯪꯍꯟꯈꯤꯕ ꯊꯧꯗꯣꯛ ꯑꯗꯨꯕꯨ ꯐꯦꯗꯔꯦꯁꯟ ꯑꯣꯐ ꯍꯥꯎꯃꯤꯅ ꯑꯀꯟꯕꯗ ꯀꯟꯗꯦꯝ ꯇꯧꯏ꯫ ꯃꯣꯡꯀꯣꯠ ꯍꯦꯄꯨ ꯚꯤꯂꯦꯖꯇ ꯊꯣꯛꯈꯤꯕ ꯊꯧꯗꯣꯛ ꯑꯁꯤꯅ ꯑꯍꯥꯟꯕ ꯅꯠꯇꯦ꯫ ꯃꯃꯥꯡꯗ ꯂꯤꯇꯥꯟꯗ ꯇꯥꯕ ꯀꯨꯀꯤ ꯈꯔꯅ ꯇꯥꯡꯈꯨꯜꯒꯤ ꯚꯤꯂꯦꯖ ꯑꯣꯊꯣꯔꯤꯇꯤꯒꯤ ꯃꯔꯨꯑꯣꯏꯕ ꯃꯤꯑꯣꯏ ꯑꯃ ꯏ ꯅꯥꯏ ꯇꯥꯅ ꯐꯨꯔꯛꯈꯤꯕꯒꯤ ꯋꯥꯐꯝ ꯂꯩꯈ꯭ꯔꯦ꯫ ꯀꯨꯀꯤꯁꯤꯡꯅ ꯂꯩꯔꯤꯕ ꯃꯐꯝ ꯑꯌꯥꯝꯕ ꯇꯥꯡꯈꯨꯜꯁꯤꯡꯅ ꯃꯤꯑꯣꯏꯕꯒꯤ ꯃꯤꯅꯨꯡꯁꯤ ꯎꯠꯇꯨꯅ ꯇꯥꯡꯈꯨꯜꯒꯤ ꯂꯝꯗ ꯂꯩꯍꯟꯈꯤꯕꯅ ꯑꯌꯥꯝꯕꯅꯤ꯫ ꯂꯝꯍꯦꯟꯕ ꯀꯨꯀꯤꯁꯤꯡꯅ ꯐꯨꯕ ꯆꯩꯕ, ꯒꯥꯔꯤ ꯊꯨꯒꯥꯏꯕ, ꯑꯆꯠ ꯑꯋꯣꯛ ꯆꯦꯛ ꯇꯧꯕ, ꯄꯦꯁꯦꯟꯖꯔꯁꯤꯡꯗ ꯀꯤꯍꯟꯕ ꯀꯌꯥ ꯂꯩꯔꯒꯁꯨ ꯃꯤꯅꯨꯡꯁꯤ ꯌꯦꯡꯂꯒ ꯇꯥꯡꯈꯨꯜꯁꯤꯡꯅ ꯉꯥꯛꯄꯤꯗꯨꯅ ꯂꯥꯛꯈꯤ꯫ ꯃꯁꯤꯃꯛꯅ ꯌꯥꯅꯤ ꯍꯥꯏꯅ ꯍꯟꯖꯤꯟ ꯍꯟꯖꯤꯟ ꯆꯠꯊꯔꯤꯕꯅꯤ꯫ ꯂꯝꯕꯤꯁꯤꯗ ꯁꯥꯡꯂꯕ ꯃꯇꯝ ꯑꯁꯤ ꯃꯩꯇꯩꯁꯤꯡꯅ ꯎꯈ꯭ꯔꯨꯜ ꯂꯝꯕꯤꯁꯤꯗ ꯆꯠꯇ꯭ꯔꯦ꯫ ꯀꯨꯀꯤꯅ ꯆꯠꯍꯟꯗ꯭ꯔꯦ, ꯃꯩꯇꯩ ꯆꯠꯇ꯭ꯔꯦ ꯈꯪꯅ ꯈꯪꯅ ꯇꯥꯡꯈꯨꯜ ꯀꯝꯃ꯭ꯌꯨꯅꯤꯇꯤꯒꯤ ꯄꯦꯁꯦꯟꯖꯔꯁꯤꯡ ꯇꯣꯏꯅ ꯆꯦꯛ ꯇꯧꯗꯨꯅ ꯍꯦꯔꯥꯁꯃꯦꯟꯠ ꯄꯤꯕ ꯑꯁꯤ ꯀꯝꯃ꯭ꯌꯨꯅꯤꯇꯤ ꯑꯃꯕꯨ ꯎꯁꯤꯠꯇꯕ ꯑꯃꯗꯤ ꯁꯤꯡꯅꯕꯅꯤ꯫ ꯃꯔꯝ ꯑꯗꯨꯅ ꯍꯟꯗꯛ ꯊꯣꯛꯂꯤꯕ ꯗ꯭ꯔꯥꯏꯚꯔ ꯑꯃꯗꯤ ꯄꯦꯁꯦꯟꯖꯔ ꯐꯨꯕꯒꯤ ꯊꯕꯛ ꯑꯁꯤ ꯃꯈꯥ ꯇꯥꯅ ꯊꯣꯛꯍꯟꯗꯅꯕ ꯀꯁꯇꯃꯔꯤꯒꯤ ꯊꯥꯛꯇ ꯋꯥꯌꯦꯟꯕꯇ ꯅꯠꯇꯅ ꯀꯜꯄ꯭ꯔꯤꯠꯁꯤꯡ ꯑꯗꯨꯒꯤ ꯃꯊꯛꯇ FIR ꯆꯟꯗꯨꯅ ꯂꯣꯒꯤ ꯑꯣꯏꯕ ꯆꯩꯔꯥꯛ ꯄꯤꯍꯟꯒꯗꯕꯅꯤ꯫ ꯐꯦꯗꯔꯦꯁꯟ ꯑꯣꯐ ꯍꯥꯎꯃꯤꯅ ꯀꯥꯊꯣ ꯀꯇꯝꯅꯥꯎ ꯂꯣꯡ ꯑꯃꯗꯤ ꯇꯥꯡꯈꯨꯜ ꯅꯥꯒꯥ ꯚꯦꯂꯤ ꯁ꯭ꯇꯨꯗꯦꯟꯠ ꯑꯦꯁꯣꯁꯤꯌꯦꯁꯟꯅ ꯆꯪꯁꯤꯜꯂꯛꯄ ꯊꯕꯛꯁꯤꯡꯗ ꯃꯄꯨꯡ ꯐꯥꯅ ꯁꯧꯒꯠꯀꯅꯤ ꯍꯥꯏꯈꯤ꯫ ꯈꯥꯉꯕꯣꯛꯇ ꯂꯩꯕ ꯁꯨꯔ ꯍꯣꯁꯄꯤꯇꯥꯜꯒꯤ ꯃꯔꯤꯔꯛꯁꯨꯕ ꯐꯥꯎꯟꯗꯦꯁꯟ ꯗꯦꯒꯤ ꯃꯥꯡꯑꯣꯏꯅꯅ District Blood Bank, District Hospital ꯊꯧꯕꯥꯜꯒ ꯄꯨꯟꯅ ꯈꯨꯠꯁꯝꯅꯗꯨꯅ ꯉꯁꯤ ꯅꯣꯡꯃꯒꯤ ꯑꯣꯏꯕ ꯕ꯭ꯂꯗ ꯗꯣꯅꯦꯁꯟ ꯀꯦꯝꯞ ꯑꯃ ꯉꯁꯤ ꯁꯨꯔ ꯍꯣꯁꯄꯤꯇꯥꯜ ꯈꯥꯉꯕꯣꯛꯇ ꯄꯥꯡꯊꯣꯛꯈ꯭ꯔꯦ꯫ ꯄꯥꯡꯊꯣꯛꯈꯤꯕ ꯕ꯭ꯂꯗ ꯗꯣꯅꯦꯁꯟ ꯀꯦꯝꯞ ꯑꯗꯨꯒ ꯃꯔꯤ ꯂꯩꯅꯅ ꯁꯨꯔ ꯍꯣꯁꯄꯤꯇꯥꯜꯒꯤ ꯄ꯭ꯔꯣꯄꯥꯏꯇꯔ ꯗꯥꯛꯇꯔ ꯂꯥꯏꯁ꯭ꯔꯝ ꯁꯣꯃꯦꯟ ꯀꯨꯃꯥꯔꯅ ꯍꯥꯏꯈꯤꯕꯗ, ꯂꯝꯗꯝ ꯑꯁꯤꯗ ꯏꯒꯤ ꯑꯋꯥꯠꯄ ꯂꯩꯗꯨꯅ ꯃꯤꯌꯥꯝꯗ ꯑꯋꯥꯕ ꯀꯌꯥ ꯃꯥꯌꯣꯛꯅꯔꯤꯕ ꯑꯁꯤꯗꯒꯤ ꯈꯔ ꯃꯈꯩ ꯃꯦꯟꯈꯠꯄ ꯉꯝꯅꯕ ꯑꯃꯗꯤ ꯒꯥꯏꯅꯤꯗꯁꯨ ꯏꯒꯤ ꯗꯔꯀꯥꯔ ꯑꯣꯏꯕꯒꯤ ꯈꯨꯗꯣꯡꯆꯥꯕ ꯄꯤꯅꯕꯒꯤ ꯄꯥꯟꯗꯝꯗ ꯉꯁꯤꯒꯤ ꯀꯦꯝꯞ ꯑꯁꯤ ꯄꯥꯡꯊꯣꯛꯄꯅꯤ ꯍꯥꯏꯈꯤ꯫ ꯐꯥꯎꯟꯗꯦꯁꯟ ꯁꯨꯔ ꯍꯣꯁꯄꯤꯇꯥꯜꯒꯤ ꯗꯦꯠ 30ꯗꯅꯤ꯫ ꯑꯗꯨꯒꯤ ꯃꯥꯡꯑꯣꯏꯅꯅ ꯑꯩꯈꯣꯏꯅ ꯕ꯭ꯂꯗ ꯗꯣꯅꯦꯁꯟ ꯀꯦꯝꯞ ꯑꯃ ꯗꯤꯁꯇ꯭ꯔꯤꯛ ꯍꯣꯁꯄꯤꯇꯥꯜ ꯊꯧꯕꯥꯜꯒꯤ ꯕ꯭ꯂꯗ ꯕꯦꯡꯛ ꯗꯤꯄꯥꯔꯠꯃꯦꯟꯠꯅ ꯈꯨꯠꯁꯝꯅꯔꯒ ꯁꯤꯟꯕꯅꯤ꯫ ꯑꯗꯨꯒ ꯕ꯭ꯂꯗꯁꯦ ꯌꯥꯝ ꯗꯔꯀꯥꯔ ꯑꯣꯏꯕ, ꯏꯁꯄꯦꯁꯦꯜꯂꯤ ꯑꯩꯈꯣꯏꯒꯤ ꯒꯥꯏꯅꯤꯗꯁꯨ, ꯍꯥꯏꯗꯤ ꯑꯦꯅꯤ ꯇꯥꯏꯝ ꯕ꯭ꯂꯗ ꯗꯔꯀꯥꯔ ꯑꯣꯏꯕ꯫ ꯑꯗꯨꯅ ꯕ꯭ꯂꯗꯀꯤ ꯔꯤꯀ꯭ꯋꯥꯏꯔꯃꯦꯟꯠꯇꯤ ꯌꯥꯝꯕ, ꯑꯗꯨꯒ ꯑꯗꯨꯝ ꯃꯌꯥꯝꯅ ꯑꯦꯕ꯭ꯔꯤꯋꯥꯟ ꯔꯤꯀ꯭ꯋꯦꯁ ꯇꯧꯕ ꯍꯥꯏꯇꯥꯔꯦ꯫ ꯏꯂꯤꯠ TV news channel ꯑꯁꯤꯒꯤ ꯑꯣꯏꯅ ꯃꯤꯌꯥꯝꯅ ꯏꯃꯦꯜꯒꯤ ꯈꯨꯠꯊꯥꯡꯗ ꯏ-ꯄꯥꯎ ꯊꯥꯕꯤꯔꯛꯄ ꯃꯇꯝꯗ ꯏꯃꯦꯜ ꯑꯦꯗ꯭ꯔꯦꯁ info@elittv.inꯗ ꯊꯥꯕꯤꯔꯛꯅꯕ ꯈꯪꯍꯟꯖꯔꯤ꯫ ꯃꯁꯤꯗꯁꯨ ꯅꯠꯇꯅ ꯏꯂꯤꯠ TVꯗ ꯏ-ꯄꯥꯎ ꯐꯥꯎꯅꯕꯒꯤ ꯑꯣꯏꯅ ꯐꯣꯟ ꯅꯝꯕꯔ 9402890982ꯗ ꯏ-ꯄꯥꯎ ꯐꯥꯎꯕꯤꯔꯛꯅꯕ ꯈꯪꯍꯟꯖꯔꯤ꯫ ꯃꯤꯌꯥꯝꯅꯁꯨ ꯏꯂꯤꯠ TVꯒꯤ ꯌꯨꯇ꯭ꯌꯨꯕ ꯆꯦꯅꯦꯜ, ꯐꯦꯁꯕꯨꯛ ꯄꯦꯖ, ꯏꯟꯁꯇꯥꯒ꯭ꯔꯥꯝ ꯑꯃꯗꯤ ꯑꯦꯛꯁꯇꯁꯨ ꯐꯣꯂꯣ ꯇꯧꯕꯤꯅꯕ ꯈꯪꯍꯟꯖꯔꯤ꯫ ꯂꯣꯏꯁꯤꯜꯂꯛꯄꯗ ꯃꯔꯨꯑꯣꯏꯕ ꯄꯥꯎꯁꯤꯡ ꯑꯃꯨꯛ ꯄꯤꯖꯔꯤ꯫ ꯃꯅꯤꯄꯨꯔꯗ ꯑꯊꯨꯕ ꯃꯇꯝꯗ ꯇꯪꯗꯨ ꯂꯩꯇꯥꯕ ꯄꯨꯔꯛꯄ ꯉꯝꯂꯒꯅꯤ ꯍꯥꯏꯅ ꯍꯥꯟꯅ ꯃꯅꯤꯄꯨꯔꯒꯤ ꯆꯤꯐ ꯃꯤꯅꯤꯁꯇꯔ ꯑꯣꯏꯔꯝꯂꯕ MLA N ꯕꯤꯔꯦꯟꯅ ꯐꯣꯡꯗꯣꯛꯈ꯭ꯔꯦ꯫ UNLFꯀꯤ ꯂꯥꯟꯃꯤ ꯁꯤꯡꯂꯨꯞ MPAꯒꯤ ꯆꯤꯐ ꯑꯣꯐ ꯑꯥꯔꯃꯤ ꯁ꯭ꯇꯥꯐ ꯑꯣꯏꯔꯝꯕ ꯑꯌꯦꯛꯄꯝ ꯋꯥꯡꯄꯒꯤ ꯅꯤꯡꯁꯤꯡ ꯃꯤꯇꯝ ꯑꯃ ꯂꯥꯡꯒꯣꯜꯗ ꯂꯩꯕ ꯏꯃꯥ ꯊꯣꯉꯛ ꯂꯥꯏꯔꯦꯝꯕꯤꯒꯤ ꯃꯁꯥꯏꯀꯣꯜꯗ ꯍꯥꯡꯗꯣꯛꯈ꯭ꯔꯦ꯫ ꯃꯤꯌꯥꯝꯅ ꯍꯩꯀꯠ ꯂꯩꯀꯠ ꯑꯃꯗꯤ ꯂꯩꯁꯨ ꯀꯠꯇꯨꯅ ꯏꯀꯥꯏ ꯈꯨꯝꯅꯕ ꯎꯠꯈ꯭ꯔꯦ꯫ ꯑꯃꯗꯤ ꯕꯪꯒ꯭ꯂꯥꯗꯦꯁ ꯌꯥꯎꯅ ꯑꯇꯩ ꯃꯩꯇꯩꯁꯤꯡ ꯇꯥꯕ ꯃꯐꯝꯁꯤꯡꯗ ꯀꯥꯡꯒꯤ ꯊꯧꯔꯝ ꯄꯥꯡꯊꯣꯛꯅꯈ꯭ꯔꯦ꯫ ꯍꯧꯖꯤꯛ ꯐꯥꯎꯕꯒꯤ ꯑꯣꯏꯅ LATVꯅ ꯁꯟꯗꯣꯛꯆꯕ ꯃꯅꯤꯄꯨꯔꯤ ꯄꯨꯡ 5ꯒꯤ ꯄꯥꯎ ꯃꯇꯥꯡ ꯑꯁꯤꯗ ꯂꯣꯏꯁꯤꯟꯖꯔꯦ꯫ ꯅꯨꯃꯤꯗꯥꯡ ꯄꯨꯡ 8:30ꯗ ꯑꯃꯨꯛ ꯑꯍꯦꯟꯕ ꯄꯥꯎꯒ ꯂꯣꯏꯅꯅ ꯐꯪꯕꯤꯔꯒꯅꯤ꯫ ꯍꯧꯖꯤꯛ ꯐꯥꯎꯕꯒꯤ ꯑꯣꯏꯅ ꯃꯤꯠꯌꯦꯡ ꯇꯥꯕꯤꯔꯤꯕ ꯄꯨꯝꯅꯃꯛꯇꯒꯤ ꯀꯥꯏꯅꯅꯕ ꯌꯥꯊꯪ ꯅꯤꯖꯔꯤ꯫